ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯃꯅꯤꯄꯨꯔꯗ ꯄ꯭ꯔꯁꯤꯗꯦꯟꯠ ꯔꯨꯜ ꯁꯥꯁꯟ ꯂꯩꯔꯛꯂꯤꯕꯁꯤ ꯍꯧꯈꯤꯕ 2025 ꯐꯦꯕ꯭ꯔꯨꯋꯥꯔꯤ 13ꯗꯒꯤ ꯂꯥꯛꯄꯗꯨꯅ ꯍꯧꯖꯤꯛ ꯐꯥꯎꯕꯗ ꯆꯍꯤ ꯑꯃ ꯅꯛꯁꯤꯜꯂꯛꯂꯕ ꯐꯦꯕ꯭ꯔꯨꯋꯥꯔꯤ 13, 2026ꯇ ꯃꯥꯒꯤ PRꯒꯤ ꯃꯇꯝꯁꯤ ꯆꯍꯤ ꯊꯥ 6 6 ꯁꯥꯡꯇꯣꯔꯛꯄꯁꯤꯅ ꯆꯍꯤ ꯑꯃ ꯐꯥꯒꯗꯧꯔꯛꯄ ꯃꯔꯛꯁꯤꯗ ꯍꯥꯟꯅ ꯂꯩꯔꯝꯕ ꯂꯩꯉꯥꯛꯀꯤ MLAꯁꯤꯡꯅ ꯁꯁꯄꯦꯟꯗꯦꯗ ꯑꯦꯅꯤꯃꯦꯁꯟꯗ ꯊꯝꯕ, ꯂꯣꯏꯅꯅ ꯍꯧꯖꯤꯛ ꯍꯧꯖꯤꯛꯁꯤ ꯉꯁꯤꯗꯒꯤ ꯕꯖꯦꯠ ꯃꯤꯐꯝ, ꯄꯥꯔꯂꯤꯌꯥꯃꯦꯟꯠ ꯃꯤꯐꯝ ꯐꯝꯕ ꯍꯧꯕ, ꯂꯣꯏꯅꯅ ꯃꯌꯥꯝꯅ ꯑꯦꯛꯁꯄꯦꯛ ꯇꯧꯅꯕ ꯇꯣꯉꯥꯟ ꯇꯣꯉꯥꯟꯕ ꯁ꯭ꯄꯦꯀꯨꯂꯦꯁꯟ ꯍꯥꯏꯕ ꯇꯥꯔꯦ, ꯑꯅꯧꯕ ꯂꯩꯉꯥꯛ ꯁꯦꯝꯒꯅꯤ, ꯁꯦꯝꯃꯣꯏ, ꯁꯦꯝꯃꯒꯅ ꯀꯅꯥꯅ ꯃꯅꯤꯄꯨꯔꯒꯤ ꯂꯨꯆꯤꯡꯕ ꯑꯣꯏꯒꯗꯧꯔꯤ, ꯂꯣꯏꯅꯅ ꯃꯅꯤꯄꯨꯔꯒꯤ ꯃꯥꯡꯉ ꯇꯥꯔꯤꯕ ꯃꯔꯥꯏꯕꯛ ꯍꯥꯏꯖꯕ ꯇꯥꯔꯦ, ꯑꯩꯈꯣꯏꯒꯤ ꯍꯧꯖꯤꯛꯁꯦ ꯗꯤꯂꯤꯃꯤꯇꯦꯁꯟ ꯑꯗꯨꯒ ꯁꯦꯟꯁꯁꯅꯆꯤꯡꯕ ꯃꯥꯡ ꯇꯥꯔꯒ ꯂꯩꯕ, ꯑꯗꯨꯒ ꯀꯨꯀꯤꯒꯤ ꯂꯝꯍꯦꯟ ꯇꯨꯍꯦꯟꯕꯁꯤꯡ, ꯇꯦꯔꯣꯔꯤꯁꯁꯤꯡ ꯍꯥꯏꯕ ꯇꯥꯔꯦ, ꯃꯈꯣꯏꯅ ꯇꯣꯉꯥꯟ ꯇꯣꯉꯥꯟꯕ ꯃꯆꯤ ꯃꯆꯤꯗ ꯑꯅꯛꯄꯗ ꯏꯔꯥꯡ ꯍꯧꯕ, ꯂꯣꯏꯅꯅ ꯑꯩꯈꯣꯏꯒꯤ ꯐꯨꯠ ꯍꯤꯜꯁ ꯅꯥꯒꯥ ꯁꯦꯛꯁꯟ ꯀꯌꯥꯗꯒꯤ ꯍꯥꯏꯔꯤꯕ ꯄꯣꯄꯤ ꯄ꯭ꯂꯥꯟꯠꯁꯤꯡ ꯃꯩ ꯊꯥꯔꯝꯕ, ꯁꯤꯒꯨꯝꯕ ꯀꯨꯀꯤꯒꯤ ꯑꯩꯈꯣꯏꯒꯤ ꯐꯔꯝꯁꯤꯡ ꯍꯥꯏ ꯇꯥꯔꯦ, ZUFꯅ ꯃꯩ ꯊꯥꯕꯅꯆꯤꯡꯕ ꯇꯣꯉꯥꯟ ꯇꯣꯉꯥꯟꯕ ꯑꯩꯈꯣꯏꯒꯤ ꯏꯔꯥꯡ ꯃꯆꯥ ꯃꯆꯥꯁꯤꯡ ꯃꯅꯤꯄꯨꯔꯗ ꯂꯦꯞꯇꯅ ꯊꯣꯛꯂꯤꯕ ꯃꯔꯛꯁꯤꯗ ꯍꯌꯦꯡꯁꯤ ꯑꯣꯅꯔꯦꯕꯜ ꯍꯣꯝ ꯃꯤꯅꯤꯁꯇꯔ ꯑꯃꯤꯠ ꯁꯥꯍꯅ ꯑꯩꯈꯣꯏꯒꯤ ꯀꯨꯀꯤꯒꯤ CSOꯁꯤꯡ, ꯁꯨ ꯂꯨꯆꯤꯡꯕꯁꯤꯡ, MLA 10 ꯒꯨꯋꯥꯍꯥꯇꯤꯗ ꯀꯧꯗꯨꯅ ꯋꯥꯔꯤ ꯁꯥꯟꯅꯒꯗꯧꯕ ꯃꯔꯛꯁꯤꯗ ꯑꯃꯨꯛꯁꯨ ꯀꯨꯀꯤꯒꯤ ꯑꯩꯈꯣꯏꯒꯤ CSOꯁꯤꯡꯅ ꯍꯥꯏꯔꯤꯁꯤ ꯄꯣꯂꯤꯇꯤꯀꯦꯜ ꯁꯣꯂꯨꯁꯟ ꯑꯃ ꯂꯩꯇ꯭ꯔꯤꯉꯩꯗ ꯂꯩꯉꯥꯛ ꯁꯦꯝꯕ ꯌꯥꯔꯣꯏ ꯍꯥꯏꯕꯒꯤ ꯔꯦꯂꯤ ꯆꯠꯀꯅꯤ ꯍꯥꯏꯕꯒꯤ ꯋꯥꯐꯝ ꯂꯥꯛꯄ, ꯑꯃꯔꯣꯝꯗ ꯑꯣꯄꯣꯖꯤꯁꯟꯒꯤ ꯍꯥꯏꯇꯥꯔꯦ, ꯀꯣꯡꯒ꯭ꯔꯦꯁꯀꯤ MLA ꯃꯉꯥꯅꯁꯨ ꯐ꯭ꯔꯦꯁ ꯏꯂꯦꯛꯁꯟ ꯑꯃꯒꯤ ꯔꯦꯗꯤꯗ ꯍꯥꯏꯇꯥꯔꯦ, ꯃꯈꯣꯏꯅꯁꯨ ꯐ꯭ꯔꯦꯁ ꯏꯂꯦꯛꯁꯟ ꯇꯧꯍꯟꯅꯤꯡꯕꯒꯤ ꯋꯥꯈꯜꯂꯣꯟ ꯂꯩꯔꯝꯒꯗ꯭ꯔꯥ ꯍꯥꯏꯕ ꯋꯥꯐꯝꯁꯤꯅꯤ꯫ ꯑꯗꯨꯅ ꯃꯌꯥꯝꯅ ꯄꯥꯝꯅꯔꯤꯕ, ꯄꯥꯅꯔꯤꯕꯁꯤ ꯑꯅꯧꯕ ꯂꯩꯉꯥꯛ ꯁꯦꯝꯒꯅꯤ ꯅꯠꯇ꯭ꯔꯒ ꯁꯦꯝꯃꯣꯏ, ꯂꯣꯏꯅꯅ ꯁꯦꯝꯕ ꯇꯥꯔꯒꯗꯤ ꯀꯅꯥꯅ ꯂꯨꯆꯤꯡꯒꯅꯤ ꯍꯥꯏꯕ ꯇꯣꯄꯤꯛꯇ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ, ꯍꯦꯛ ꯊꯪꯅꯅ ꯂꯦꯡꯁꯤꯟꯕꯤꯔꯤꯕꯁꯦ ꯑꯣꯖꯥ ꯈꯦꯇ꯭ꯔꯤꯃꯌꯨꯝ ꯁꯥꯟꯇ, ꯁꯦꯀ꯭ꯔꯦꯇꯔꯤ CPIMꯅꯤ꯫ ꯑꯍꯥꯟꯕꯗ ꯑꯣꯖꯥ ꯁꯥꯟꯇꯕꯨ ꯇꯔꯥꯝꯅ ꯑꯣꯛꯆꯔꯤ꯫ ꯂꯣꯏꯅꯅ ꯃꯇꯥꯏꯗ ꯂꯦꯡꯁꯤꯟꯕꯤꯔꯤꯕ ꯑꯩꯈꯣꯏꯒꯤ ꯑꯣꯖꯥ ꯗꯦꯁꯔꯥꯖ ꯌꯨꯝꯅꯥꯝ, ꯄꯣꯂꯤꯇꯤꯀꯦꯜ ꯑꯦꯛꯇꯤꯚꯤꯁꯅꯤ꯫ ꯗꯦꯁꯔꯥꯖ ꯌꯨꯝꯅꯥꯝꯁꯨ ꯇꯔꯥꯝꯅ ꯑꯣꯛꯆꯔꯤ꯫ ꯂꯣꯏꯅꯅ ꯉꯥꯏꯍꯥꯛꯀꯤ ꯃꯇꯨꯡꯗ ꯌꯧꯕꯤꯔꯛꯀꯗꯕ ꯂꯥꯏꯁ꯭ꯔꯝ ꯕꯣꯕꯤ, ꯑꯦꯛꯁ ꯑꯗꯛꯁ ꯏꯝꯐꯥꯜ ꯋꯦꯁꯁꯨ ꯉꯥꯏꯍꯥꯛꯀꯤ ꯃꯇꯨꯡꯗ ꯌꯧꯕꯤꯔꯛꯂꯒꯅꯤ꯫ ꯑꯗꯨꯕꯨ ꯂꯝꯕꯤꯒꯤ, ꯍꯥꯏꯗꯤ ꯇ꯭ꯔꯥꯐꯤꯛ ꯀꯟꯖꯦꯁꯟ ꯈꯔ ꯂꯩꯕꯅꯤꯅ ꯃꯔꯝ ꯑꯣꯏꯔꯀꯥꯟꯗ ꯈꯤꯇꯪ ꯊꯦꯡꯊꯅ ꯌꯧꯔꯛꯀꯅꯤ ꯍꯥꯏꯕꯒꯤ ꯊꯥꯖꯕ ꯂꯩꯖꯔꯦ꯫ ꯑꯩ ꯑꯍꯥꯟꯕꯁꯦ ꯑꯣꯖꯥ ꯁꯥꯟꯇꯗ ꯊꯝꯖꯒꯦ꯫ ꯃꯔꯨꯑꯣꯏꯅ ꯊꯝꯖꯅꯤꯡꯉꯤꯕ ꯋꯥꯐꯝꯗꯤ, ꯁꯦꯝꯕ ꯅꯠꯇ꯭ꯔꯒ ꯁꯦꯝꯗꯕ ꯃꯌꯥꯝꯅ ꯑꯩꯈꯣꯏꯒꯤ ꯃꯅꯤꯄꯨꯔꯒꯤ MLA 60ꯁꯤꯅ, ꯍꯧꯖꯤꯛ ꯍꯧꯖꯤꯛ ꯁ꯭ꯇꯤꯜ ꯍꯤꯡꯂꯤꯕ MLA 60ꯁꯤꯅ ꯀꯔꯤ ꯋꯥꯈꯜ ꯂꯩꯔꯝꯒꯅꯤ, ꯃꯈꯣꯏꯒꯤ ꯑꯥꯏꯗꯤꯌꯥꯗ ꯀꯔꯤ ꯂꯩꯔꯝꯒꯅꯤ, ꯑꯣꯖꯥ ꯁꯥꯟꯇꯤꯒꯤ ꯑꯣꯄꯤꯅꯤꯌꯟ ꯅꯠꯇꯕꯗꯀꯣ, ꯑꯗꯨꯒ ꯄ꯭ꯔꯖꯥ ꯃꯤꯌꯥꯝꯁꯤꯅ ꯀꯔꯤ ꯄꯥꯝꯃꯤ, ꯂꯣꯏꯅꯅ ꯑꯣꯄꯣꯖꯤꯁꯟꯁꯤꯡꯁꯤꯅ ꯀꯔꯤ ꯈꯜꯂꯝꯒꯅꯤ ꯍꯥꯏꯕ ꯋꯥꯐꯝꯁꯤꯗ ꯇꯣꯉꯥꯟ ꯇꯣꯉꯥꯟꯕ ꯑꯣꯄꯤꯅꯤꯌꯟ ꯑꯃꯃꯝꯇꯪ, ꯑꯃꯅꯤꯇꯪ ꯊꯝꯕꯤꯌꯨ, ꯑꯣꯖꯥ ꯁꯥꯟꯇ꯫ ꯑꯩꯈꯣꯏꯒꯤ ꯑꯍꯥꯟꯕꯗ MLAꯁꯤꯡꯅ ꯀꯔꯤ ꯈꯜꯂꯝꯒꯅꯤ ꯍꯥꯏꯕ ꯋꯥꯐꯝꯁꯤꯃ ꯊꯝꯕꯤꯌꯨ꯫ MLA ꯃꯌꯥꯝꯅ ꯈꯜꯂꯝꯒꯗꯧꯔꯤꯁꯤ, ꯃꯣꯏ ꯍꯧꯖꯤꯛꯀꯤ BJPꯒꯤ ꯍꯥꯟꯅ ꯔꯨꯂꯤꯡ ꯄꯥꯔꯇꯤ ꯑꯣꯏꯔꯝꯕꯅꯤ, ꯌꯥꯝꯅ ꯄꯣꯄꯨꯂꯔ ꯑꯣꯏꯔꯝꯕꯗꯒꯤ ꯑꯟꯄꯣꯄꯨꯂꯔ ꯑꯣꯏꯔꯦꯗꯅ ꯃꯣꯏꯁꯤ ꯑꯩꯈꯣꯏꯒꯤ ꯀꯩꯅꯣꯗ ꯈꯨꯗꯛꯇ ꯁꯔꯀꯥꯔ ꯁꯦꯝꯍꯟꯗꯗꯅ, ꯑꯁꯦꯡꯕꯩꯗꯤ ꯕꯤꯔꯦꯟꯅ ꯐꯦꯕ꯭ꯔꯨꯋꯥꯔꯤ ꯐꯥꯔꯁ ꯋꯤꯛ, ꯁꯦꯀꯦꯟ ꯋꯤꯛ ꯆꯪꯉꯛꯄꯗ ꯔꯤꯖꯥꯏꯟ ꯍꯦꯛ ꯇꯧꯈꯤꯕ ꯑꯅꯧꯕ ꯃꯤ ꯑꯃ ꯑꯩꯈꯣꯏꯒꯤ ꯈꯟꯒꯗꯧꯕꯅꯦꯕ꯫ ꯃꯣꯏꯅ ꯈꯟꯕ ꯉꯝꯗꯕ, ꯑꯗꯨꯅ ꯃꯗꯨꯅ ꯑꯩꯈꯣꯏꯒꯤ PR ꯊꯝꯈꯤꯕ꯫ ꯑꯗꯨꯅ ꯑꯩ ꯁꯨꯝ ꯈꯟꯕꯗ ꯑꯩꯈꯣꯏꯒꯤ ꯑꯟꯄꯣꯄꯨꯂꯔ ꯑꯣꯏꯕ ꯍꯥꯏꯇꯥꯔꯦ, BJP ꯒꯣꯔꯃꯦꯟꯗꯣ꯫ ꯄꯣꯄꯨꯂꯔ ꯑꯣꯏꯔꯝꯕꯗꯒꯤ ꯑꯟꯄꯣꯄꯨꯂꯔ ꯑꯣꯏꯈꯤꯕ꯫ ꯑꯗꯨꯅ ꯁꯤꯒꯨꯝꯕ ꯐꯤꯕꯝꯁꯤꯗ ꯍꯧꯖꯤꯛꯀꯤ MLA ꯃꯌꯥꯝꯅ ꯔꯨꯂꯤꯡ ꯄꯥꯔꯇꯤꯗ ꯂꯩꯔꯤꯕ, ꯑꯗꯨꯒ ꯔꯨꯂꯤꯡ ꯑꯩꯈꯣꯏꯒꯤ ꯀꯣꯂꯤꯁꯟ ꯐ꯭ꯔꯟꯁꯤꯗ ꯂꯩꯔꯤꯁꯦ, ꯃꯣꯏ ꯑꯌꯥꯝꯕꯅꯗꯤ ꯑꯟꯄꯣꯄꯨꯂꯔ ꯑꯣꯏꯈ꯭ꯔꯕ ꯁꯔꯀꯥꯔꯗꯣ ꯄꯣꯄꯨꯂꯔꯅꯤ ꯍꯥꯏꯔꯒ ꯄꯣꯄꯨꯂꯔ ꯒꯣꯔꯃꯦꯟ ꯑꯃ ꯄꯥꯝꯕ, ꯁꯦꯝꯃꯛꯄ ꯄꯥꯝꯕ꯫ ꯑꯗꯨꯒ ꯑꯗꯨꯅꯦ ꯇꯧꯔꯤꯁꯦ꯫ ꯑꯗꯨꯅ ꯃꯣꯏꯅ, ꯃꯔꯝꯗꯤ ꯀꯩꯅꯣ ꯍꯥꯏꯗ, ꯑꯩꯈꯣꯏꯒꯤ ꯁꯔꯀꯥꯔ ꯑꯃ ꯁꯦꯝꯕ ꯍꯥꯏꯕꯁꯦ ꯂꯨꯆꯤꯡꯕ ꯌꯥꯎꯗꯅ ꯁꯦꯝꯕ ꯌꯥꯗꯦꯕ꯫ ꯂꯨꯆꯤꯡꯕꯁꯦ ꯃꯈꯣꯏ ꯃꯁꯥꯅ ꯈꯟꯖꯕ ꯉꯝꯗꯦꯕ꯫ ꯍꯥꯏꯗꯤ ꯃꯈꯣꯏꯁꯦ ꯄ꯭ꯔꯖꯥꯅ ꯈꯜꯂꯛꯏꯅꯤ, ꯄ꯭ꯔꯖꯥꯅ ꯈꯜꯂꯛꯄ ꯃꯈꯣꯏ ꯃꯌꯥꯝ ꯑꯁꯤꯅ ꯃꯦꯖꯣꯔꯤꯇꯤ ꯄꯥꯔꯇꯤꯗ ꯃꯣꯏ ꯂꯨꯆꯤꯡꯕ ꯑꯃ ꯈꯟꯒꯗꯧꯅꯤ꯫ ꯑꯗꯣ ꯉꯁꯤ ꯐꯥꯎꯗ ꯆꯍꯤ ꯑꯃ ꯐꯥꯖꯤꯜꯂꯛꯀꯗꯧꯔꯕ ꯁꯤꯐꯥꯎꯗ ꯃꯣꯏ ꯂꯨꯆꯤꯡꯕ ꯑꯃ ꯈꯟꯕ ꯉꯝꯗ꯭ꯔꯤꯕꯅꯦꯕꯀꯣ꯫ ꯑꯗꯨꯅ ꯂꯨꯆꯤꯡꯕ ꯌꯥꯎꯗ꯭ꯔꯗꯤ ꯑꯩꯈꯣꯏꯒꯤ ꯀꯩꯅꯣꯁꯤ ꯁꯔꯀꯥꯔ ꯁꯦꯝꯕ ꯌꯥꯗꯦ꯫ ꯑꯗꯨꯅ ꯃꯣꯏꯅ ꯇꯧꯔꯤꯁꯤ ꯑꯩꯈꯣꯏꯒꯤ ꯃꯇꯥꯡꯁꯤꯗꯅꯤ ꯑꯩꯈꯣꯏꯒꯤ ꯂꯨꯆꯤꯡꯕ ꯑꯁꯤ ꯑꯣꯏꯖꯒꯦ ꯍꯥꯏꯗꯅ ꯃꯁꯥꯅ ꯈꯜꯂꯒ ꯂꯩꯔꯤꯁꯤ ꯃꯤ 10ꯃꯨꯛ ꯁꯨꯒꯠꯂꯛꯑꯦꯕ꯫ ꯏꯂꯦꯛꯇꯦꯠꯇꯒꯤꯅ ꯑꯩꯈꯣꯏꯒꯤ ꯏꯂꯦꯛꯇꯦꯠ ꯅꯠꯇꯕ ꯐꯥꯎꯗ ꯂꯨꯆꯤꯡꯕ ꯑꯣꯏꯕꯒꯤ ꯋꯥꯔꯤꯁꯦ ꯃꯌꯥꯝꯅ ꯍꯥꯏꯅꯩꯌꯦꯕꯀꯣ꯫ ꯑꯗꯨꯅ ꯑꯩꯈꯣꯏꯅ ꯁꯨꯝ ꯈꯟꯕ ꯃꯇꯝꯗ, ꯁꯤꯗꯅꯦ ꯑꯩꯈꯣꯏ ꯏꯅꯥꯎ ꯉꯔꯥꯡ ꯅꯍꯥꯟꯗ ꯑꯩꯈꯣꯏꯒꯤ IS Koijam, doctor IS ꯀꯩꯅꯣ, ꯀꯣꯟꯊꯧꯖꯝꯅ ꯀꯩꯅꯣ ꯇꯧꯔꯛꯏꯗꯣ, ꯃꯥꯏꯗꯣ ꯁꯇꯥꯏꯔꯤꯀꯦꯜ ꯂꯛꯅꯔꯤꯅꯦꯕ ꯃꯥꯏꯗꯣ꯫ ꯑꯗꯨꯅ ꯁꯤꯒꯨꯝꯕꯁꯦ ꯀꯌꯥ ꯑꯃ ꯊꯣꯛꯂꯛꯀꯅꯤ꯫ ꯃꯃꯥꯡꯗ ꯑꯩꯈꯣꯏꯒꯤ ꯑꯍꯜ ꯀꯩꯅꯣꯅ ꯆꯤꯐ ꯃꯤꯅꯤꯁꯇꯔ ꯑꯣꯏꯔꯤꯉꯩꯗ, ꯑꯩꯈꯣꯏ ꯋꯥꯍꯦꯡꯕꯝ ꯅꯤꯄꯥꯝꯆꯥꯅ ꯑꯩꯈꯣꯏꯒꯤ ꯃꯔꯨꯞ ꯑꯃꯅ ꯑꯃꯨꯛ ꯇꯧꯈ꯭ꯔꯦ, ꯃꯗꯨꯒꯤ ꯁꯇꯥꯏꯔꯤꯀꯦꯜ ꯑꯣꯏꯕ ꯃꯨꯞꯃꯦꯟꯁꯦ꯫ ꯑꯗꯨꯅ ꯁꯤꯒꯨꯝꯕꯁꯦ ꯀꯌꯥꯝ ꯊꯣꯛꯂꯛ, ꯃꯔꯝꯗꯤ ꯀꯩꯅꯣ, ꯑꯩꯈꯣꯏꯅ ꯂꯨꯆꯤꯡꯕꯁꯦ ꯑꯃꯈꯛ ꯂꯩꯒꯗꯧꯁꯦ, ꯃꯤ 10ꯅ ꯂꯨꯆꯤꯡꯕ ꯑꯣꯏꯒꯦꯅ ꯃꯣꯏ 30 ꯂꯩꯕꯁꯦ ꯊꯣꯛꯂꯛꯑꯗꯤ ꯀꯃꯥꯏꯅ ꯑꯩꯁꯨ ꯌꯥꯏ ꯍꯥꯏꯕꯒꯤ, ꯑꯩꯁꯨ ꯀ꯭ꯋꯥꯂꯤꯐꯥꯏꯗ ꯑꯣꯏ ꯍꯥꯏꯕꯒꯤ꯫ ꯑꯗꯨꯅ ꯁꯤꯒꯤ ꯐꯤꯕꯝ ꯑꯁꯦ ꯌꯥꯝ ꯊꯣꯛꯂꯛꯈꯤꯅꯤ꯫ ꯑꯗꯨꯅ ꯑꯩꯅ ꯁꯨꯝ ꯈꯟꯕ, ꯑꯗꯨꯅꯤ ꯑꯩꯈꯣꯏ ꯃꯣꯏꯅ ꯈꯜꯂꯤꯅ, ꯑꯟꯄꯣꯄꯨꯂꯔ ꯑꯣꯏꯈ꯭ꯔꯕ ꯑꯩꯈꯣꯏꯒꯤ ꯃꯗꯨꯒꯤ ꯔꯨꯂꯤꯡ ꯀꯥꯡꯕꯨꯗꯣ, ꯃꯗꯨꯗ ꯄꯣꯄꯨꯂꯔ ꯑꯣꯏꯍꯟꯅꯕ ꯍꯣꯠꯅꯔꯛꯄꯅꯦꯕ꯫ ꯑꯗꯣ ꯄ꯭ꯔꯖꯥꯅ ꯄꯥꯝꯃꯤꯅ ꯑꯁꯦꯡꯕ ꯄꯣꯄꯨꯂꯔ ꯑꯣꯏꯕꯗꯨꯅꯦꯕ꯫ ꯄꯣꯄꯨꯂꯔꯗꯤ ꯀꯃꯥꯏꯅ ꯂꯥꯛꯀꯗꯒꯦ ꯍꯥꯏꯗ, ꯑꯅꯧꯕ ꯏꯂꯦꯛꯁꯟ ꯇꯧꯔꯒ, ꯑꯅꯧꯕ ꯏꯂꯦꯛꯁꯟ ꯇꯧꯔꯒ ꯈꯜꯂꯛꯄ ꯃꯤꯗꯣ, ꯑꯗꯨꯅ ꯄꯣꯄꯨꯂꯔ ꯑꯣꯏꯗꯧꯔꯤꯅꯦꯕ꯫ ꯑꯗꯣ ꯍꯧꯖꯤꯛꯇꯤ ꯑꯟꯄꯣꯄꯨꯂꯔ ꯑꯣꯏꯕ ꯃꯌꯥꯝꯁꯦ, ꯁꯤꯅ ꯄꯣꯄꯨꯂꯔ ꯑꯣꯏꯔꯛꯅꯅꯕꯒꯤ ꯍꯣꯠꯅꯕꯅꯤ꯫ ꯑꯗꯨꯅ ꯃꯣꯏ ꯈꯨꯗꯤꯡꯃꯛ ꯗ꯭ꯔꯤꯝ ꯑꯃꯅꯤ꯫ ꯁꯦ, ꯑꯩꯈꯣꯏꯒꯤ ꯀꯩꯅꯣꯗꯒꯤ, ꯑꯩꯈꯣꯏꯒꯤ ꯑꯦꯁꯦꯝꯕ꯭ꯂꯤ, ꯀꯩꯅꯣ, ꯁꯤꯠꯁꯦ 60ꯅꯤ ꯂꯩꯔꯤꯁꯦ, ꯃꯁꯤꯗ ꯑꯩꯈꯣꯏꯒꯤ ꯃꯉꯥ ꯈꯛꯇꯅꯤ ꯀꯪꯒ꯭ꯔꯦꯁꯀꯤ ꯑꯩꯈꯣꯏꯒꯤ ꯂꯩꯔꯤꯁꯦ꯫ ꯑꯗꯨꯒ ꯔꯦꯁ 55 ꯑꯃꯗꯤ, ꯑꯗꯨꯅ ꯃꯗꯨꯗ ꯑꯩꯈꯣꯏꯒꯤ ꯍꯩꯉꯥꯡ ꯑꯁꯦ ꯑꯩꯈꯣꯏꯒꯤ ꯀꯩꯅꯣꯒꯤ ꯀꯟꯁꯇꯤꯇ꯭ꯋꯦꯟꯁꯤ, ꯑꯦꯁꯦꯝꯕ꯭ꯂꯤ ꯀꯟꯁꯇꯤꯇ꯭ꯋꯦꯟꯁꯤ ꯅꯝꯕꯔ 2ꯅꯦꯕ꯫ 2ꯗꯒꯤꯅ 60 ꯐꯥꯎꯕꯗ ꯂꯩꯔꯤꯕ ꯃꯅꯨꯡꯁꯤꯗ ꯃꯣꯏ ꯔꯨꯂꯤꯡ ꯄꯥꯔꯇꯤ ꯃꯌꯥꯝꯁꯦ ꯂꯣꯏꯅꯃꯛ ꯑꯣꯏꯔꯛꯑꯕ꯭ꯔꯥ ꯍꯥꯏꯕꯗꯨꯅꯤ꯫ ꯑꯗꯣ ꯍꯧꯖꯤꯛꯇꯤ ꯃꯌꯥꯝꯅ ꯅꯤꯝꯐꯨ ꯅꯤꯝꯐꯨ ꯉꯥꯡꯅꯕꯗ ꯑꯩꯈꯣꯏꯒꯤ ꯗꯤꯄꯨ ꯐꯥꯎꯕꯗ ꯑꯣꯏꯔꯛꯄ ꯌꯥꯏ ꯍꯥꯏꯕ ꯍꯥꯏꯅ, ꯃꯥꯒ ꯊꯥꯔꯒꯗꯤ ꯃꯤ 11 ꯑꯃꯨꯛ ꯁꯨꯒꯠꯂꯛꯑꯦꯕ꯫ ꯑꯗꯨꯅ ꯁꯤꯅꯤ ꯇꯧꯔꯤꯁꯦ, ꯂꯩꯔꯤꯕ ꯆꯤꯐ ꯃꯤꯅꯤꯁꯇꯔ ꯑꯃꯠꯇ ꯑꯣꯏꯒꯗꯧꯕ, ꯑꯗꯨꯒ ꯂꯨꯆꯤꯡꯕ ꯃꯤ 11 ꯁꯨꯒꯠꯂꯛꯄꯁꯦ, ꯁꯤꯅ ꯑꯩꯈꯣꯏ ꯌꯥꯝ, ꯁꯤꯅ ꯑꯃꯨꯛꯁꯨ ꯃꯣꯏ ꯑꯟꯄꯣꯄꯨꯂꯔ ꯑꯣꯏꯍꯜꯂꯦꯕ꯫ ꯑꯗꯨꯅ ꯑꯩꯈꯣꯏꯅ ꯄꯥꯝꯕꯗꯤ, ꯕꯤꯏꯡ ꯑꯦ ꯄꯣꯂꯤꯇꯤꯁꯤꯌꯥꯟ, ꯑꯩꯈꯣꯏꯒꯤ ꯌꯥꯝꯅ ꯄꯣꯄꯨꯂꯔ ꯑꯣꯏꯕ ꯑꯩꯈꯣꯏ ꯃꯦꯟꯗꯦꯠ ꯑꯃ ꯈꯜꯂꯒ, ꯃꯦꯟꯗꯦꯠꯇꯨꯅ ꯄꯣꯄꯨꯂꯔ ꯑꯣꯏꯕ MLAꯁꯤꯡ ꯈꯜꯂꯒ, ꯃꯗꯨꯅ ꯄꯣꯄꯨꯂꯔ ꯒꯣꯔꯃꯦꯟ ꯑꯃ ꯁꯦꯝꯕꯗꯨꯅ, ꯍꯧꯖꯤꯛꯀꯤ ꯑꯟꯄꯣꯄꯨꯂꯔ ꯑꯣꯏꯈ꯭ꯔꯕ ꯑꯩꯈꯣꯏꯒꯤ MLA ꯃꯌꯥꯝꯁꯤꯅ ꯈꯜꯂꯛꯄ ꯑꯩꯈꯣꯏ ꯂꯨꯆꯤꯡꯕꯗꯨꯗꯤ ꯑꯟꯄꯣꯄꯨꯂꯔ ꯑꯗꯨꯝ ꯑꯣꯏ ꯂꯩꯈꯤꯅꯦꯕ꯫ ꯃꯔꯝꯗꯤ ꯃꯈꯣꯏꯁꯦ ꯑꯃꯒ ꯑꯃꯒ ꯂꯤꯡꯖꯦꯜ ꯑꯝꯇ ꯃꯥꯟꯅꯗꯦꯕ꯫ ꯑꯩ ꯐꯥꯔꯁ ꯔꯥꯎꯟ ꯁꯨꯃꯥꯏꯅ ꯇꯦꯟꯇꯛ ꯑꯣꯀꯦ, ꯑꯗꯨꯗ ꯑꯣꯖꯥ, ꯑꯟꯄꯣꯄꯨꯂꯔꯒ ꯑꯟꯄꯣꯄꯨꯂꯔ ꯑꯅꯤꯁꯤ ꯀꯣꯏꯁꯟꯗꯅꯤ ꯂꯥꯛꯀꯗꯣꯏꯁꯦ꯫ ꯕꯠ ꯑꯗꯨ ꯑꯣꯏꯇꯥꯔꯗꯤ ꯑꯅꯧꯕ ꯏꯂꯦꯛꯁꯟ ꯑꯃ ꯍꯥꯏ ꯇꯥꯔꯒꯗꯤ ꯇꯔꯝꯁꯤ ꯍꯟꯗꯛꯀꯤ 12 ꯑꯦꯁꯦꯝꯕ꯭ꯂꯤꯒꯤ ꯇꯔꯝꯁꯤ ꯂꯣꯏꯗ꯭ꯔꯤꯉꯩꯗ ꯇꯧꯔꯛꯄ ꯌꯥꯕꯒꯤ ꯈꯨꯗꯣꯡꯆꯥꯕ ꯂꯩꯕ꯭ꯔꯥ? ꯍꯦꯟꯗꯣꯛꯈ꯭ꯔ ꯇꯧꯕ ꯌꯥꯕꯒꯤ ꯈꯨꯗꯣꯡꯆꯥꯕ ꯑꯗꯨꯗꯤ ꯑꯩꯈꯣꯏꯒꯤ ECIꯒꯤ ꯀꯩꯅꯣꯗ ꯂꯩꯔꯦ, ꯃꯅꯤꯄꯨꯔ ꯏꯂꯦꯛꯁꯟ ꯄꯥꯡꯊꯣꯛꯄ ꯌꯥꯕ꯭ꯔꯥ ꯌꯥꯗꯕ꯭ꯔꯥ ꯍꯥꯏꯗꯨ ꯌꯦꯡꯉꯀꯥꯟꯗ ꯃꯈꯣꯏꯗ ꯂꯩꯔꯦ꯫ ꯑꯗꯣ ꯏꯂꯦꯛꯁꯟ ꯍꯥꯏꯁꯤ ꯃꯣꯏꯅ ꯄꯥꯡꯊꯣꯛꯀꯗꯧꯕꯅꯤ꯫ ꯊꯝꯖꯅꯤꯡꯉꯤꯅ, ꯍꯥꯏꯗꯤ 2027ꯒꯤ ꯐꯦꯕ꯭ꯔꯨꯋꯥꯔꯤ ꯃꯥꯔꯆꯇ ꯍꯟꯗꯛꯀꯤ ꯇꯔꯝꯁꯤ ꯂꯣꯏꯒꯗꯣꯏꯅꯤ ꯍꯥꯏꯇꯥꯔꯦ꯫ ꯍꯧꯖꯤꯛꯁꯤ ꯁꯁꯄꯦꯟꯗꯦꯗ ꯑꯦꯅꯤꯃꯦꯁꯟ ꯂꯩꯕ MLAꯁꯤꯡꯅꯤ꯫ ꯁꯤꯒꯤ ꯉꯟꯈꯠꯅ ꯃꯈꯣꯏꯁꯤ ꯂꯣꯏꯅꯃꯛ ꯗꯤꯖꯣꯜꯚ ꯇꯧꯕ ꯌꯥꯕꯒꯤ ꯀꯟꯁꯇꯤꯇ꯭ꯌꯨꯁꯟ ꯂꯩꯕ꯭ꯔꯥ ꯍꯥꯏꯕ ꯋꯥꯐꯝ ꯂꯩ꯫ ꯃꯗꯨꯁꯨ ꯂꯩ꯫ ꯃꯔꯝꯗꯤ ꯀꯩꯅꯣ ꯍꯥꯏꯕ ꯃꯇꯝꯗ ꯚꯥꯔꯠꯇ ꯑꯩꯈꯣꯏꯒꯤ ꯁꯤ ꯆꯍꯤ 4ꯒ ꯑꯩꯈꯣꯏꯒꯤ ꯅꯨꯃꯤꯠ 348 ꯁꯥꯡꯕ ꯑꯩꯈꯣꯏ PR ꯐꯥꯎ ꯊꯝꯈ꯭ꯔꯦꯕ꯫ ꯑꯗꯨꯅ ꯚꯥꯔꯠꯇꯗꯤ ꯌꯥꯗꯕ ꯍꯥꯏꯕꯁꯤ ꯂꯩꯇꯦꯕ꯫ ꯃꯔꯝꯗꯤ ꯁꯤ ꯖꯝꯃꯨ ꯑꯦꯟ ꯀꯥꯁꯃꯤꯔꯗ ꯑꯩꯈꯣꯏꯒꯤ ꯆꯍꯤ 4ꯒ ꯅꯨꯃꯤꯠ 348 ꯊꯝꯈ꯭ꯔꯕꯅꯦꯕ꯫ ꯑꯗꯨꯅ ꯑꯗꯨꯒꯨꯝꯕꯗꯨ ꯂꯩꯈ꯭ꯔꯕꯅꯤꯅ ꯄ꯭ꯔꯤꯁꯤꯗꯦꯟ ꯀꯌꯥ ꯑꯃ ꯂꯩꯈ꯭ꯔꯦꯕ꯫ ꯑꯗꯨꯅ ꯃꯗꯨ ꯑꯣꯏꯊꯣꯛꯄ ꯌꯥꯗꯕ ꯍꯥꯏꯕ ꯂꯩꯇꯦ꯫ ꯀꯔꯤꯒꯨꯝꯕ ꯏꯟꯀ꯭ꯂꯨꯖꯟ ꯑꯃ ꯇꯧꯔꯀꯥꯟꯗ ꯑꯗꯨꯝ ꯌꯥꯕꯒꯤ ꯁꯤ ꯆꯥꯟꯁ ꯑꯗꯨꯝ ꯂꯩꯌꯦꯕ꯫ ꯑꯩ ꯗꯦꯁꯔꯥꯖꯇ ꯊꯝꯅꯤꯡꯉꯤ, ꯁꯦꯝ ꯀꯣꯏꯁꯟꯗꯅꯤ ꯑꯗꯨꯝ ꯍꯥꯏꯕꯨꯗꯤ ꯍꯥꯏꯕꯤꯔꯤ, ꯃꯗꯨꯒꯤ ꯔꯤꯌꯦꯛꯁꯟ ꯑꯗꯨꯝ ꯈꯔ ꯑꯗꯨꯝ ꯊꯝꯕꯤꯌꯨ꯫ ꯃꯔꯨꯑꯣꯏꯅ MLAꯁꯤꯡꯅ, ꯍꯧꯖꯤꯛ ꯍꯧꯖꯤꯛ ꯍꯤꯡꯉꯤꯕ MLAꯁꯤꯡꯅ ꯀꯔꯤ ꯈꯜꯂꯝꯒꯅꯤ, ꯃꯤꯌꯥꯝꯅ ꯀꯔꯤ ꯈꯜꯂꯝꯒꯅꯤ, ꯑꯗꯨꯒ ꯏꯚꯟ ꯑꯣꯄꯣꯖꯤꯁꯟꯒꯤ ꯀꯥꯡꯕꯨꯅ ꯀꯔꯤ ꯈꯜꯂꯝꯒꯅꯤ ꯍꯥꯏꯕ ꯀꯣꯏꯁꯟꯁꯤꯅꯤ꯫ ꯑꯗꯨꯋꯥꯏꯗ ꯊꯝꯕꯤꯌꯨ꯫ ꯑꯍꯥꯟꯕꯗ, ꯐꯥꯔꯁ ꯑꯦꯟ ꯐꯣꯔꯃꯣꯁ, ꯑꯩꯅ ꯃꯤꯌꯥꯝꯗꯁꯨ ꯑꯃꯗꯤ ꯚ꯭ꯌꯨꯋꯔꯁꯇꯁꯨ ꯄꯨꯝꯅꯃꯛꯇ ꯑꯩ ꯀ꯭ꯂꯦꯔꯤꯐꯥꯏ ꯇꯧꯕ ꯄꯥꯝꯃꯤ꯫ ꯃꯗꯨꯗꯤ ꯒꯚꯔꯅꯥꯟꯁ ꯑꯃꯁꯤ, ꯃꯁꯤ ꯂꯣ ꯑꯦꯟ ꯑꯣꯔꯗꯔ ꯁ꯭ꯇꯦꯕꯤꯂꯥꯏꯁ ꯇꯧꯕ, ꯑꯦꯗꯃꯤꯅꯤꯁꯇ꯭ꯔꯦꯁꯟ ꯐ꯭ꯂꯣꯂꯦꯁꯂꯤ ꯆꯠꯍꯟꯕ, ꯂꯥꯏꯐꯁ ꯐꯔꯗꯔ ꯃꯥꯡꯍꯟꯗꯕ, ꯁꯦꯀ꯭ꯌꯨꯔꯤꯇꯤ ꯄꯤꯕ, ꯔꯤꯍꯦꯕꯤꯂꯤꯇꯦꯁꯟ ꯇꯧꯕ, ꯑꯥꯔꯝꯁ ꯔꯤꯀꯚꯔꯤ ꯇꯧꯕ, ꯃꯁꯤ ꯄꯨꯝꯅꯃꯛꯁꯦ, ꯃꯁꯤ ꯂꯣꯏꯅ ꯁꯤꯒꯤ ꯄꯦꯔꯥꯃꯤꯇꯔ ꯃꯌꯥꯝꯁꯦ ꯄꯨꯟꯁꯤꯜꯂꯀꯥꯟꯗ ꯒꯨꯗ ꯒꯚꯔꯅꯥꯟꯁ ꯍꯥꯏꯕꯗꯣ ꯂꯥꯛꯀꯗꯣꯏꯅꯦꯕ꯫ While it is very easy ꯑꯩꯈꯣꯏꯅ ꯀꯃꯦꯟꯠ ꯇꯧꯕ, ꯃꯄꯥꯟꯗ ꯂꯩꯔꯒ ꯉꯥꯡꯕ, ꯑꯗꯒꯤ ꯏꯕ ꯈꯣꯠꯄ, ꯁꯤꯒꯤ ꯀꯩꯅꯣ ꯃꯌꯥꯝꯁꯤꯗꯤ ꯌꯥꯝꯅ ꯂꯥꯏꯈ꯭ꯔꯦ꯫ ꯕꯠ ꯒꯚꯔꯅꯥꯟꯁ ꯑꯃ ꯆꯂꯥꯏꯕ, ꯒꯚꯔꯟꯃꯦꯟꯠ ꯑꯃ ꯆꯂꯥꯏꯕ, ꯒꯨꯗ ꯒꯚꯔꯅꯥꯟꯁ ꯑꯃ ꯀꯩꯅꯣ ꯇꯧꯕ, ꯃꯁꯤ ꯑꯦꯄꯤꯇꯣꯃꯥꯏꯁ ꯇꯧꯕ ꯍꯥꯏꯕꯁꯤ ꯌꯥꯝꯅ ꯂꯨꯕ ꯁ꯭ꯇꯦꯞꯁ ꯃꯌꯥꯝ ꯑꯃꯅꯤ꯫ ꯑꯗꯨꯅꯅꯦ ꯑꯩꯈꯣꯏꯒꯤ ꯍꯧꯖꯤꯛ ꯐꯥꯎꯕ ꯚꯥꯔꯇꯤꯌ ꯖꯅꯇꯥ ꯄꯥꯔꯇꯤꯅ ꯂꯩꯉꯥꯛ ꯁꯦꯝꯕꯗꯒꯤ ꯆꯦꯟꯕ ꯅꯠꯇꯦꯕ, ꯂꯩꯉꯥꯛ ꯁꯦꯝꯅꯤꯡꯗꯕꯒꯤ ꯁꯦꯝꯗꯕ ꯅꯠꯇꯦꯕ, ꯕꯠ ꯚꯥꯔꯇꯤꯌ ꯖꯅꯇꯥ ꯄꯥꯔꯇꯤꯅ ꯂꯩꯉꯥꯛ ꯁꯦꯝꯕꯗꯒꯤ ꯍꯦꯟꯅ ꯃꯌꯥꯝꯒꯤ ꯁꯦꯀ꯭ꯌꯨꯔꯤꯇꯤ, ꯐꯔꯗꯔ ꯚꯥꯏꯂꯦꯟꯁ ꯊꯣꯛꯇꯅꯕ, ꯂꯣ ꯑꯦꯟ ꯑꯣꯔꯗꯔ ꯁ꯭ꯇꯦꯕꯤꯂꯥꯏꯁ ꯇꯧꯕ, ꯃꯁꯤꯒꯨꯝꯕ ꯄꯦꯔꯥꯃꯤꯇꯔꯁ ꯃꯌꯥꯝ ꯑꯩꯅ ꯉꯁꯥꯏ ꯃꯦꯟꯁꯟ ꯇꯧꯈꯤꯕꯗꯣ, ꯃꯁꯤꯅ ꯍꯦꯟꯅ ꯏꯝꯄꯣꯔꯇꯦꯟ ꯑꯣꯏ꯫ ꯍꯧꯖꯤꯛꯀꯤ ꯃꯇꯝꯁꯤꯗ ꯅꯣꯔꯃꯦꯜꯁꯤ ꯍꯥꯟꯅ ꯄꯨꯔꯛꯄ ꯃꯊꯧ ꯇꯥꯏ, ꯑꯣꯚꯔ ꯄꯥꯋꯔ ꯒ꯭ꯔꯤꯗꯇꯒꯤ ꯍꯦꯟꯅ, ꯒ꯭ꯔꯤꯗ ꯑꯣꯐ ꯄꯥꯋꯔꯗꯒꯤ ꯍꯦꯟꯅ ꯚꯥꯔꯇꯤꯌ ꯖꯅꯇꯥ ꯄꯥꯔꯇꯤꯅ ꯀꯣꯟꯁꯇꯤꯇ꯭ꯌꯨꯁꯅꯦꯜ ꯔꯦꯁꯄꯣꯟꯁꯤꯕꯤꯂꯤꯇꯤꯁꯦ ꯍꯦꯟꯅ ꯑꯦꯛꯁꯦꯞ ꯇꯧꯏ, ꯍꯦꯟꯅ ꯃꯁꯤ ꯀꯩꯅꯣ ꯇꯧꯏ, ꯃꯁꯤ ꯑꯦꯄꯤꯇꯣꯃꯥꯏꯁ ꯇꯧꯏ ꯍꯥꯏꯕꯁꯦ ꯃꯁꯤ ꯎꯠꯄꯅꯦꯕ꯫ ꯑꯗꯨꯅ ꯂꯩꯉꯥꯛ ꯁꯦꯝꯕꯗꯒꯤ ꯆꯦꯟꯕ ꯅꯠꯇꯦ꯫ ꯑꯗꯨꯅꯕꯨ ꯚꯥꯔꯇꯤꯌ ꯖꯅꯇꯥ ꯄꯥꯔꯇꯤꯅ ꯉꯁꯤ ꯐꯥꯎꯕ ꯔꯥꯁꯇ꯭ꯔꯄꯇꯤ ꯁꯥꯁꯟ ꯆꯤꯡꯊꯔꯛꯑꯒꯁꯨ, ꯍꯧꯖꯤꯛ 1 ꯌꯔ ꯀꯝꯄ꯭ꯂꯤꯠ ꯑꯣꯏꯗꯣꯔꯦ, 12 ꯐꯦꯕꯇ ꯍꯟꯗꯛꯀꯤ꯫ ꯑꯗꯨꯕꯨ ꯑꯦꯅꯤꯃꯦꯇꯦꯗ ꯁꯁꯄꯦꯟꯁꯟꯗ ꯊꯝꯃꯒ, instead of dissolving the assembly, assembly dissolve ꯇꯧꯗꯈꯩ ꯑꯦꯅꯤꯃꯦꯇꯦꯗ ꯁꯁꯄꯦꯟꯗ ꯊꯝꯃꯤꯕꯒꯤ ꯃꯔꯝꯁꯤꯁꯨ ꯌꯥꯝ ꯆꯥꯎꯅ ꯂꯩꯌꯦꯕ꯫ ꯑꯦꯅꯤꯃꯦꯇꯦꯗ ꯁꯁꯄꯦꯟꯁꯟꯗ ꯊꯝꯕ ꯍꯥꯏꯕꯁꯦ ꯗꯦꯃꯣꯀ꯭ꯔꯦꯇꯤꯛ ꯔꯥꯏꯠꯁ, ꯗꯦꯃꯣꯀ꯭ꯔꯦꯇꯤꯛ ꯗ꯭ꯌꯨꯇꯤꯁ, ꯑꯗꯨꯒꯤ ꯑꯣꯄꯟ ꯑꯣꯏꯔꯒ ꯊꯝꯃꯤ ꯍꯥꯏꯕꯗꯨꯅꯦꯕ꯫ ꯅꯠꯇ꯭ꯔꯒꯗꯤ ꯅꯍꯥꯟꯅ ꯀꯔꯤꯒꯨꯝꯕ ꯂꯩꯔꯤꯕ ꯒꯚꯔꯟꯃꯦꯟꯠꯁꯤꯅ, ꯚꯥꯔꯇꯤꯌ ꯖꯅꯇꯥ ꯄꯥꯔꯇꯤꯒꯤ ꯁꯦꯟꯇ꯭ꯔꯦꯜ ꯒꯚꯔꯟꯃꯦꯟꯠꯁꯤꯅ ꯀꯩꯒꯨꯝꯕ ꯄꯥꯋꯔ ꯈꯛꯇꯪ ꯄꯥꯝꯃꯒ, ꯑꯗꯨꯗꯩꯗ ꯃꯁꯤꯒꯤ ꯀꯣꯟꯁꯇꯤꯇ꯭ꯌꯨꯁꯅꯦꯜ ꯔꯥꯏꯠꯁ ꯃꯌꯥꯝ ꯑꯃ, ꯄ꯭ꯔꯖꯥꯁꯤꯡꯗ ꯑꯋꯥꯕ ꯊꯦꯡꯅꯔꯤ ꯃꯌꯥꯝꯁꯦ, ꯃꯁꯤ ꯎꯗꯕ ꯇꯥꯔꯒꯗꯤ ꯅꯍꯥꯟꯅ ꯗꯤꯖꯣꯜꯚ ꯇꯧꯔꯒ ꯏꯟꯗꯦꯐꯤꯅꯤꯠ ꯇꯥꯏꯝ ꯗꯤꯂꯦ ꯇꯧꯔꯝꯕ ꯌꯥꯏꯕ ꯏꯂꯦꯛꯁꯟꯁꯦ꯫ ꯑꯗꯨꯒ ꯌꯥꯝ ꯍꯦꯟꯅ ꯇꯠꯇꯅ ꯍꯧꯖꯤꯛꯁꯨ continuous engagements from the central government, Prime Minister officeꯇꯒꯤ ꯍꯧꯖꯤꯛ ꯐꯥꯎꯕ ꯃꯣꯅꯤꯇꯔ ꯇꯧꯔꯒ ꯂꯩꯔꯤ꯫ Ministry of Home Affairs, Honourable Home Minister Amit ꯁꯥꯍꯒꯤ ꯃꯈꯥꯗ, ꯃꯤꯠꯌꯦꯡ ꯃꯈꯥꯗ ꯍꯧꯖꯤꯛ ꯇꯣꯏꯅ ꯑꯗꯨꯝ ꯃꯣꯅꯤꯇꯔ ꯇꯧꯔꯒ ꯂꯩꯔꯤꯕꯅꯤ꯫ ꯁꯤꯗ ꯑꯩꯈꯣꯏꯒꯤ ꯂꯣꯛ ꯚꯋꯟꯗ ꯐꯝꯃꯤꯕ ꯑꯣꯅꯔꯦꯕꯜ ꯒꯚꯔꯅꯔꯒ ꯇꯣꯏꯅ ꯄꯥꯎ ꯐꯥꯎꯅꯔꯒ, ꯑꯗꯒꯤ ꯁꯤꯗ ꯁꯦꯀ꯭ꯌꯨꯔꯤꯇꯤ ꯑꯦꯗꯚꯥꯏꯖꯔ ꯂꯩꯔꯤ, DGP ꯂꯩꯔꯤ, every reports are being collected, being sent from here. ꯑꯗꯨꯒ ꯑꯗꯨꯃꯥꯏꯅ ꯃꯣꯅꯤꯇꯔ ꯇꯧꯔꯒ ꯂꯩꯔꯤꯕꯅꯦꯕ꯫ ꯁꯣ, ꯀꯔꯤꯒꯨꯝꯕ ꯄꯣꯄꯨꯂꯔ ꯒꯚꯔꯟꯃꯦꯟꯠ ꯑꯃ ꯍꯧꯖꯤꯛ ꯔꯤꯏꯟꯁꯇꯦꯠ ꯇꯧꯕ ꯍꯥꯏꯕꯁꯦ, it is very easy step. ꯑꯗꯨꯝ ꯑꯦꯅꯤ ꯇꯥꯏꯝ ꯇꯧꯕ ꯌꯥꯕ ꯉꯥꯛꯇꯅꯦꯕ꯫ ꯁꯔꯀꯥꯔ ꯁꯦꯝꯕ ꯁꯦꯝꯗꯕ ꯍꯥꯏꯕꯁꯦ ꯀ꯭ꯋꯦꯁꯆꯟ ꯅꯠꯇꯦꯕ꯫ ꯀꯔꯝ ꯀꯥꯟꯗ ꯁꯦꯝꯒꯅꯤ ꯍꯥꯏꯕꯁꯦ, that is the proper question. Whether the government will be formed or not ꯍꯥꯏꯕꯁꯦ ꯁꯤꯒꯤ ꯀ꯭ꯋꯦꯁꯆꯟ ꯅꯠꯇꯦꯕ꯫ ꯍꯧꯖꯤꯛ ꯒꯚꯔꯟꯃꯦꯟꯠꯁꯦ ꯀꯔꯝ ꯀꯥꯟꯗ ꯁꯦꯝꯒꯅꯤ ꯍꯥꯏꯕꯗꯨꯅꯦꯕ꯫ ꯑꯗꯨꯒ ꯇꯠꯇꯅ ꯍꯧꯖꯤꯛ ꯑꯣꯄꯣꯖꯤꯁꯟꯗ ꯂꯩꯔꯤꯕ ꯃꯌꯥꯝ ꯑꯃ, ꯑꯇꯣꯞ ꯑꯇꯣꯞꯄ ꯀꯃꯦꯟꯇꯦꯇꯔꯁ ꯃꯌꯥꯝ ꯑꯃ ꯍꯧꯖꯤꯛ ꯍꯪꯉꯤꯕ, ꯍꯧꯖꯤꯛ ꯍꯥꯏꯔꯤꯕ ꯇꯠꯇꯅ ꯃꯗꯨꯗꯤ ꯏꯂꯦꯛꯁꯟꯁꯦ ꯍꯧꯖꯤꯛ ꯐ꯭ꯔꯦꯁ ꯏꯂꯦꯛꯁꯟ ꯇꯧꯕꯤꯔꯣ꯫ The elected government has become unpopular. ꯑꯗꯨꯅꯕꯨ ꯔꯥꯁꯇ꯭ꯔꯄꯇꯤ ꯁꯥꯁꯟ ꯊꯝꯃꯤꯅꯤ꯫ ꯑꯗꯨꯅ ꯃꯔꯝ ꯑꯣꯏꯔꯒ ꯑꯩꯈꯣꯏ ꯐ꯭ꯔꯦꯁ ꯏꯂꯦꯛꯁꯟ ꯑꯃ ꯇꯧꯕꯤꯔꯣ, ꯑꯩꯈꯣꯏ ꯄꯣꯄꯨꯂꯔ ꯒꯚꯔꯟꯃꯦꯟꯠ ꯁꯦꯝꯃꯒꯦ ꯍꯥꯏꯕꯅꯦꯕ꯫ ꯋꯥꯏꯜ ꯑꯩꯅ ꯍꯥꯏꯖꯅꯤꯡꯕꯗꯤ ꯍꯧꯖꯤꯛ ꯐ꯭ꯔꯦꯁ ꯏꯂꯦꯛꯁꯟꯁꯦ ꯃꯁꯤ ꯑꯣꯄꯣꯖꯤꯁꯟꯁꯦ ꯑꯗꯨꯝ ꯍꯦꯗꯂꯥꯏꯟꯗ ꯂꯩꯅꯤꯡꯉꯦꯕ꯫ Opposition wants headlines, but Bharatiya Janata Party believes in ꯍꯤꯂꯤꯡ ꯄ꯭ꯔꯣꯁꯦꯁ, ꯍꯤꯂꯤꯡ ꯄ꯭ꯔꯣꯁꯦꯁꯇ ꯕꯤꯂꯤꯐ ꯇꯧꯋꯦꯕ ꯚꯥꯔꯇꯤꯌ ꯖꯅꯇꯥ ꯄꯥꯔꯇꯤꯅ꯫ ꯑꯗꯨꯅꯕꯨ ꯇꯠꯇꯅ ꯌꯦꯡꯕꯤꯌꯨ, ꯍꯧꯖꯤꯛ ꯑꯣꯄꯣꯖꯤꯁꯟ ꯄꯥꯔꯇꯤꯁꯤꯡꯅ, ꯑꯣꯄꯣꯖꯤꯁꯟꯅ ꯂꯩꯔꯤꯕ ꯑꯗꯨꯝ ꯇꯠꯇꯅ ꯑꯗꯨꯝ ꯁꯣꯁꯤꯌꯦꯜ ꯃꯤꯗꯤꯌꯥꯗꯕꯨ ꯑꯣꯏꯔꯣ, ꯃꯤꯗꯤꯌꯥꯗꯕꯨ fresh election, fresh election. But fresh election ꯇꯧ ꯍꯥꯏꯔꯒ ꯀꯩꯗꯧꯕꯒꯤ ꯃꯈꯣꯏꯅ, ꯀꯩꯗꯧꯕꯒꯤ ꯐ꯭ꯔꯦꯁ ꯏꯂꯦꯛꯁꯟꯒꯤ ꯃꯍꯨꯠꯇ, ꯑꯗꯨꯅ ꯇꯥꯛꯄꯗꯤ, ꯋꯤꯆ ꯏꯟꯗꯤꯀꯦꯠꯁ ꯗꯦꯠ ꯃꯈꯣꯏꯁꯦ ꯍꯧꯖꯤꯛ ꯄꯥꯋꯔ ꯍꯪꯒ꯭ꯔꯤ ꯌꯥꯝ ꯑꯣꯏꯃꯟꯈ꯭ꯔꯦꯕ꯫ ꯄꯥꯋꯔꯁꯦ ꯍꯧꯖꯤꯛ ꯄꯥꯝꯃꯤ, ꯍꯧꯖꯤꯛ ꯈꯨꯗꯛꯇ ꯏꯃꯤꯗꯤꯌꯦꯠ ꯏꯂꯦꯛꯁꯟ ꯇꯧꯍꯜꯂꯒ ꯃꯌꯥꯝꯒꯤ ꯁꯤꯝꯄꯦꯊꯤꯁꯦ ꯍꯧꯖꯤꯛ ꯑꯣꯄꯣꯖꯤꯁꯟꯗ ꯂꯥꯛꯑꯅꯤ ꯈꯣꯠꯂꯅꯤ ꯍꯥꯏꯕ ꯑꯟꯗꯔꯂꯥꯏꯌꯤꯡ ꯗꯤꯖꯤꯖ ꯃꯌꯥꯝ ꯑꯃ, ꯑꯟꯗꯔꯂꯥꯏꯌꯤꯡ ꯏꯁꯨꯁ ꯃꯌꯥꯝ ꯑꯃ, ꯃꯁꯤ ꯂꯣꯏꯅ ꯅꯥꯊꯩꯔꯒ ꯍꯧꯖꯤꯛ ꯐ꯭ꯔꯦꯁ ꯏꯂꯦꯛꯁꯟ ꯇꯧꯔꯒ ꯃꯈꯣꯏ ꯁꯔꯀꯥꯔ ꯁꯦꯝꯕ, ꯃꯈꯣꯏ ꯄꯥꯔꯇꯤ ꯀꯩꯅꯣ ꯄꯥꯏꯕ ꯈꯣꯠꯄ, ꯑꯗꯨꯃꯥꯏꯅ ꯍꯧꯖꯤꯛꯁꯦ ꯂꯩꯔꯤꯕ, ꯃꯈꯣꯏꯅ ꯔꯨꯂꯤꯡ ꯄꯥꯔꯇꯤ ꯑꯣꯏꯍꯟꯕ ꯈꯣꯠꯍꯟꯕ, ꯁꯔꯀꯥꯔ ꯁꯦꯝꯕ, ꯄꯥꯋꯔ ꯄꯥꯏꯕ꯫ ꯋꯦꯜ, ꯑꯗꯨ ꯃꯈꯣꯏꯅ ꯉꯁꯤ ꯐꯥꯎꯕ ꯁꯦꯀ꯭ꯌꯨꯔꯤꯇꯤꯗ ꯑꯣꯀꯦ, ꯃꯔꯛꯁꯤꯗ ꯑꯩꯈꯣꯏꯒꯤ ꯃꯦꯗꯥꯝ ꯕꯣꯕꯤ ꯂꯦꯡꯍꯟꯕꯤꯔꯦ, ꯑꯃꯨꯛꯇꯪ ꯃꯤꯅꯤꯠ ꯑꯃꯨꯛꯇꯪ ꯂꯦꯡꯍꯟꯕꯤꯔꯛꯑꯣ ꯌꯥꯝ ꯊꯨꯅ꯫ ꯑꯩꯈꯣꯏꯒꯤ ꯑꯗꯨꯒ ꯃꯈꯥ ꯆꯠꯊꯁꯤ, ꯂꯦꯡꯍꯟꯕꯤꯌꯣ꯫ ꯂꯝꯕꯤꯒꯤ ꯈꯨꯗꯣꯡꯆꯥꯗꯕꯅ ꯃꯔꯝ ꯑꯣꯏꯔꯒ ꯈꯤꯇꯪ ꯊꯦꯡꯉꯦ꯫ Welcome to the show, Laishram Bobby, X ꯎꯄꯥꯙ꯭ꯌꯛꯁ, ꯏꯝꯐꯥꯜ ꯋꯦꯁ, ꯂꯦꯡꯍꯟꯕꯤꯔꯦ꯫ ꯂꯣꯏꯅꯅ ꯑꯩ ꯃꯈꯥ ꯇꯥꯕꯁꯤ ꯑꯩ ꯗꯦꯁꯔꯥꯖ ꯌꯨꯝꯅꯥꯝꯗꯒꯤ ꯃꯈꯥ ꯆꯠꯊꯅꯕ ꯑꯩ ꯂꯧꯖꯒꯦ꯫ ꯑꯣꯄꯣꯖꯤꯁꯟꯅ ꯍꯧꯖꯤꯛ ꯐ꯭ꯔꯦꯁ ꯏꯂꯦꯛꯁꯟ ꯇꯧꯕꯤꯌꯨ, ꯐ꯭ꯔꯦꯁ ꯏꯂꯦꯛꯁꯟ ꯇꯧꯕꯤꯌꯨꯅ ꯀꯟꯅ ꯍꯥꯏꯔꯤꯕ꯫ ꯃꯈꯣꯏ ꯀꯩꯗꯧꯕꯒꯤ ꯍꯧꯖꯤꯛ ꯔꯤꯍꯦꯕꯤꯂꯤꯇꯦꯁꯟꯗ, ꯀꯣ, ꯔꯤꯂꯤꯐ ꯑꯦꯟ ꯔꯤꯍꯦꯕꯤꯂꯤꯇꯦꯁꯟ ꯃꯁꯤꯒꯤ ꯄ꯭ꯔꯣꯁꯦꯁꯇ ꯀꯩꯗꯧꯕꯒꯤ ꯍꯥꯏꯗ꯭ꯔꯤ? ꯃꯈꯣꯏ ꯀꯩꯗꯧꯕꯒꯤ ꯃꯌꯥꯝꯒꯤ ꯁꯦꯀ꯭ꯌꯨꯔꯤꯇꯤꯒꯤꯗꯃꯛꯇ ꯍꯥꯏꯗ꯭ꯔꯤꯕꯅꯣ? ꯍꯥꯏꯗꯨꯅꯆꯤꯡꯕ ꯑꯁꯤꯒꯨꯝꯕ ꯗꯔꯀꯥꯔ ꯂꯩꯕ ꯄꯦꯔꯥꯃꯤꯇꯔꯁ ꯃꯌꯥꯝꯁꯦ ꯃꯣꯏꯅ ꯅꯥꯊꯩꯔꯒ ꯍꯧꯖꯤꯛ ꯐ꯭ꯔꯦꯁ ꯏꯂꯦꯛꯁꯟ, ꯐ꯭ꯔꯦꯁ ꯏꯂꯦꯛꯁꯟ꯫ ꯀꯩꯗꯧꯕꯒꯤ ꯐ꯭ꯔꯦꯁ ꯏꯂꯦꯛꯁꯟ ꯇꯧꯗꯣꯏꯅꯣ? ꯐ꯭ꯔꯦꯁ ꯏꯂꯦꯛꯁꯟꯒꯤ ꯃꯇꯝꯁꯨ ꯅꯠꯇ꯭ꯔꯤ ꯍꯧꯖꯤꯛ꯫ ꯐ꯭ꯔꯦꯁ ꯏꯂꯦꯛꯁꯟ ꯇꯧꯕ ꯍꯥꯏꯕꯁꯦ ꯌꯥꯝꯅ ꯆꯥꯎꯕ ꯄ꯭ꯔꯣꯁꯦꯁ ꯑꯃꯅꯦ꯫ ꯑꯗꯨ ꯐꯖꯅ ꯐ꯭ꯔꯦꯁ ꯏꯂꯦꯛꯁꯟꯁꯦ ꯀꯔꯝ ꯀꯥꯟꯗ ꯍꯥꯏꯒꯗꯕꯅꯣ ꯍꯥꯏꯕꯁꯦ ꯃꯇꯝ ꯆꯥꯅ ꯍꯥꯏꯕꯤꯌꯨ꯫ ꯐ꯭ꯔꯦꯁ ꯏꯂꯦꯛꯁꯟꯗꯣ ꯍꯧꯖꯤꯛ ꯃꯇꯝ ꯆꯥꯗ꯭ꯔꯤ ꯐ꯭ꯔꯦꯁ ꯏꯂꯦꯛꯁꯟꯒꯤ꯫ That is ꯃꯥꯏ, ꯀꯩꯅꯣ, ꯑꯩꯒꯤ ꯌꯥꯝ ꯁ꯭ꯇ꯭ꯔꯣꯡ ꯑꯣꯏꯕ ꯁ꯭ꯇꯦꯠꯃꯦꯟꯅꯦꯕ꯫ ꯑꯗꯨꯅ ꯍꯧꯖꯤꯛ ꯚꯥꯔꯇꯤꯌ ꯖꯅꯇꯥ ꯄꯥꯔꯇꯤꯅ ꯁꯔꯀꯥꯔ ꯁꯦꯝꯕ ꯁꯦꯝꯗꯕ ꯍꯥꯏꯕꯁꯦ, ꯁꯦꯝꯒꯗ꯭ꯔꯥ ꯁꯦꯝꯃꯣꯏꯗ꯭ꯔꯥ ꯍꯥꯏꯕꯒꯤ ꯀꯣꯏꯁꯟ ꯁꯨꯡꯂꯩ ꯂꯩꯇꯦꯕ꯫ ꯑꯗꯨꯅꯕꯨ ꯉꯁꯤ ꯐꯥꯎꯕ ꯑꯦꯅꯤꯃꯦꯇꯦꯗ ꯁꯁꯄꯦꯟꯁꯟ ꯆꯠꯊꯔꯒ ꯂꯥꯛꯏꯅꯦꯕ꯫ ꯑꯗꯨꯅ ꯚꯥꯔꯇꯤꯌ ꯖꯅꯇꯥ ꯄꯥꯔꯇꯤꯅ ꯁꯔꯀꯥꯔꯁꯦ ꯀꯔꯝ ꯀꯥꯟꯗ ꯁꯦꯝꯒꯗꯕꯅꯣ ꯍꯥꯏꯕꯗꯣ, ꯑꯗꯨꯃꯥꯏꯅ ꯑꯗꯨꯗ ꯑꯣꯏꯅ ꯍꯪꯕꯤꯌꯣꯕ ꯀꯣꯏꯁꯟꯗꯣ, ꯁꯣꯁꯥꯏꯇꯤꯅ ꯑꯃꯗꯤ ꯃꯌꯥꯝꯅ꯫ ꯑꯗꯒꯤ ꯃꯌꯥꯝꯅ ꯍꯧꯖꯤꯛ ꯀꯟꯅ ꯍꯥꯏꯅꯔꯦ, ꯑꯦꯅꯤ XYZ ꯑꯃ ꯀꯣ, ꯍꯧꯖꯤꯛ ꯑꯣꯄꯟꯂꯤ ꯄꯕ꯭ꯂꯤꯛꯂꯤ ꯑꯗꯨꯝ ꯀꯃꯦꯟꯠ ꯄꯤꯅꯔꯦ, ꯃꯗꯨꯗꯤ ꯄ꯭ꯔꯦꯁꯤꯗꯦꯟꯠ ꯔꯨꯜꯁꯦ ꯆꯠꯅꯔꯕ ꯃꯇꯨꯡꯗ ꯍꯟꯗꯛꯇꯤ ꯄ꯭ꯔꯦꯁꯤꯗꯦꯟꯠ ꯔꯨꯜꯁꯦ ꯃꯈꯥ ꯆꯠꯊꯈꯤ ꯇꯥꯔꯒꯗꯤ ꯑꯦꯁꯦꯝꯕ꯭ꯂꯤꯁꯦ ꯗꯤꯖꯣꯜꯚ ꯇꯧꯔꯒꯅꯤ ꯍꯥꯏꯕ ꯀꯣꯏꯁꯟ ꯑꯃ ꯌꯥꯝ ꯀꯟꯅ ꯊꯣꯛꯂꯛꯏꯕ꯫ ꯑꯗꯨꯅ ꯍꯧꯖꯤꯛ ꯚ꯭ꯌꯨꯋꯔꯁꯤꯡꯗ ꯌꯥꯝꯅ ꯃꯤꯁꯒꯥꯏꯗ ꯇꯧꯔꯒ, ꯃꯤꯁꯗꯤꯔꯦꯛꯁꯟ ꯇꯧꯔꯀꯥꯟꯗ, ꯃꯤꯁꯗꯥꯏꯔꯦꯛ ꯇꯧꯔꯀꯥꯟꯗ ꯃꯁꯤ ꯃꯌꯥꯝꯅ ꯂꯣꯏꯅ ꯍꯪꯅꯔꯦꯕ꯫ ꯑꯩꯁꯨ ꯌꯥꯝ ꯇꯣꯏꯅ ꯃꯁꯤꯒꯤ ꯀꯩꯅꯣꯁꯦ ꯅꯩꯅꯕ ꯌꯥꯕ ꯅꯩꯅꯔꯦ, ꯗꯤꯁꯀꯁꯟ ꯇꯧꯅꯔꯦꯀꯣ꯫ ꯑꯗꯨꯗꯤ ꯑꯥꯔꯇꯤꯀꯜ 356ꯀꯤ ꯃꯈꯥꯗ ꯔꯥꯁꯇ꯭ꯔꯄꯇꯤ ꯁꯥꯁꯟꯁꯦ ꯆꯂꯥꯏꯕꯅꯦꯕ, ꯏꯝꯄꯣꯁ ꯇꯧꯕꯅꯦꯕ꯫ ꯑꯗꯣ ꯏꯟꯚꯣꯛ ꯇꯧꯔꯤꯕ, ꯔꯥꯁꯇ꯭ꯔꯄꯇꯤ ꯁꯥꯁꯟ ꯏꯟꯚꯣꯛ ꯇꯧꯔꯤꯕꯁꯦ ꯀꯔꯝꯕ ꯀꯟꯗꯤꯁꯟꯁꯇꯅꯣ? ꯀꯟꯗꯤꯁꯟ ꯃꯔꯤꯃꯨꯛ ꯂꯩꯌꯦꯕ꯫ ꯑꯩꯈꯣꯏꯒꯤꯗꯤ ꯂꯣ ꯑꯦꯟ ꯑꯣꯔꯗꯔ ꯕ꯭ꯔꯦꯛꯗꯥꯎꯟꯒꯤ ꯀꯟꯗꯤꯁꯟꯁꯤꯗ ꯔꯥꯁꯇ꯭ꯔꯄꯇꯤ ꯁꯥꯁꯟ ꯆꯂꯥꯏꯈꯤꯕꯅꯦꯕ꯫ ꯂꯣ ꯑꯦꯟ ꯑꯣꯔꯗꯔ ꯕ꯭ꯔꯦꯛꯗꯥꯎꯟ ꯇꯧꯕ, ꯀꯩꯅꯣꯁꯤꯒꯤ ꯀꯣꯟꯁꯇꯤꯇ꯭ꯌꯨꯁꯅꯦꯜ ꯃꯦꯁꯅꯔꯤꯁ ꯃꯌꯥꯝꯁꯦ ꯃꯁꯤ ꯕ꯭ꯔꯦꯛꯗꯥꯎꯟ ꯇꯧꯔꯛꯄꯗꯒꯤ ꯊꯝꯈꯤꯕ ꯀꯩꯅꯣꯅꯦꯕ꯫ ꯑꯗꯨꯅ ꯍꯧꯖꯤꯛ ꯏꯚꯟ ꯗꯣ ꯔꯥꯁꯇ꯭ꯔꯄꯇꯤ ꯁꯥꯁꯟꯁꯦ 12th of ꯐꯦꯕ꯭ꯔꯨꯋꯥꯔꯤꯗ ꯍꯧꯖꯤꯛ ꯑꯩꯈꯣꯏꯒꯤ ꯃꯅꯤꯄꯨꯔꯗ ꯔꯥꯁꯇ꯭ꯔꯄꯇꯤ ꯁꯥꯁꯟꯁꯦ 1 ꯌꯔ ꯀꯝꯄ꯭ꯂꯤꯠ ꯑꯣꯏꯗꯣꯏꯅꯦꯕ꯫ 1 ꯌꯔ ꯀꯝꯄ꯭ꯂꯤꯠ ꯑꯣꯏꯔ ꯃꯇꯨꯡꯗ ꯃꯁꯤ ꯌꯥꯝ ꯀꯣꯏꯁꯟ ꯑꯃ ꯀꯟꯅ ꯍꯪꯅꯔꯛꯑꯦꯕ, ꯇꯥꯃꯣ꯫ ꯑꯩꯅ ꯍꯥꯏꯖꯩꯁꯦ ꯃꯌꯥꯝꯗ, ꯑꯩ ꯚ꯭ꯌꯨꯋꯔꯗ ꯊꯝꯖꯕꯅꯦꯕ ꯁꯤꯁꯦ꯫ ꯏꯚꯟ ꯗꯣ ꯍꯧꯖꯤꯛ ꯔꯥꯁꯇ꯭ꯔꯄꯇꯤ ꯁꯥꯁꯟꯁꯦ ꯃꯈꯥ ꯆꯠꯊꯔꯛꯄ ꯇꯥꯔꯒꯁꯨ, ꯑꯗꯨꯝ ꯑꯦꯅꯤꯃꯦꯇꯦꯗ ꯁꯁꯄꯦꯟꯁꯟ ꯑꯣꯏꯅ ꯑꯗꯨꯝ ꯆꯠꯊꯕ ꯌꯥꯕꯒꯤ ꯄ꯭ꯔꯣꯕꯤꯖꯟ ꯂꯩ꯫ ꯏꯃꯔꯖꯦꯟꯁꯤ ꯗꯤꯀ꯭ꯂꯦꯌꯔ ꯇꯧꯕ ꯑꯃ, ꯏꯃꯔꯖꯦꯟꯁꯤꯗꯁꯨ ꯊ꯭ꯔꯤ ꯇꯥꯏꯞꯁ ꯂꯩꯈ꯭ꯔꯦꯀꯣ꯫ ꯑꯗꯩ ꯅꯦꯁꯅꯦꯜ ꯏꯃꯔꯖꯦꯟꯁꯤ ꯂꯩꯈ꯭ꯔꯦ, 44th ꯑꯦꯃꯦꯟꯃꯦꯟꯒꯤ ꯃꯇꯨꯡ ꯏꯟꯅ ꯄꯔꯇꯤꯀꯨꯂꯔ ꯁ꯭ꯇꯦꯠ ꯑꯃꯗ ꯏꯃꯔꯖꯦꯟꯁꯤ ꯊꯝꯕꯒꯤ ꯂꯩꯈ꯭ꯔꯦ, ꯑꯗꯒꯤ ꯐꯥꯏꯅꯥꯟꯁꯤꯌꯦꯜ ꯏꯃꯔꯖꯦꯟꯁꯤ ꯂꯩꯈ꯭ꯔꯦ꯫ ꯑꯗꯨꯃꯥꯏꯅ emergency, if it is in force in the state, then ꯑꯗꯨꯝ ꯆꯠꯊꯕ ꯌꯥꯏꯑꯕ꯫ ꯑꯣꯔ ꯏꯂꯦꯛꯁꯟ ꯀꯃꯤꯁꯟꯅ, ꯁꯦꯀꯦꯟ ꯀ꯭ꯂꯣꯖꯇ ꯀꯩ ꯍꯥꯏ, ꯏꯂꯦꯛꯁꯟ ꯀꯃꯤꯁꯟꯅ ꯔꯥꯁꯇ꯭ꯔꯄꯇꯤ ꯁꯥꯁꯟꯁꯦ ꯆꯠꯊꯈꯤꯗꯕꯅꯤ, because election ꯇꯧꯕ ꯃꯇꯝ ꯅꯠꯇ꯭ꯔꯤ ꯍꯥꯏꯔꯤꯕ꯫ ꯑꯗꯨꯒꯤ ꯄꯣꯠꯁꯦ ꯍꯧꯖꯤꯛ ꯌꯥꯝꯅ ꯆꯥꯎꯅ ꯑꯩ ꯀ꯭ꯂꯦꯔꯤꯐꯥꯏ ꯇꯧꯖꯒꯦꯕ꯫ ꯍꯧꯖꯤꯛꯀꯤ ꯁꯤꯒꯤ, at this moment of time, election ꯀꯃꯤꯁꯟꯒꯤ ꯀꯩꯝꯇ ꯃꯊꯧ ꯇꯥꯗꯦ ꯑꯗꯨꯒꯨꯝꯕ ꯀꯩꯅꯣ ꯇꯧꯕꯒꯤ꯫ ꯕꯠ ꯀꯩꯒꯨꯝꯕ ꯆꯠꯊꯕ ꯇꯥꯔꯒꯗꯤ, ꯆꯠꯊꯔꯛꯄ ꯇꯥꯔꯒꯁꯨ ꯑꯦꯁꯦꯝꯕ꯭ꯂꯤ ꯗꯤꯖꯣꯜꯚ ꯇꯧꯕꯒꯤ ꯃꯔꯤ ꯀꯩꯝ ꯂꯩꯅꯗꯦꯕ꯫ ꯃꯁꯤ ꯄꯨꯝꯅꯃꯛꯁꯦ, ꯃꯁꯤ ꯑꯩꯈꯣꯏꯒꯤ ꯑꯣꯅꯔꯦꯕꯜ ꯍꯣꯝ ꯃꯤꯅꯤꯁꯇꯔ ꯁ꯭ꯔꯤ ꯑꯃꯤꯠ ꯁꯥꯍꯒꯤ ꯄ꯭ꯔꯦꯔꯣꯒꯦꯇꯤꯞꯀꯤ ꯃꯇꯨꯡ ꯏꯟꯅ, ꯁꯤꯗꯤ ꯑꯣꯟꯂꯤ ꯄꯣꯂꯤꯇꯤꯀꯦꯜ ꯑꯣꯏꯕ ꯄꯣꯠꯅꯦꯕ꯫ ꯑꯗꯨꯅ there is no such mention article where, mention clause where ꯀꯩꯅꯣ ꯇꯧꯕꯒꯤ, ꯃꯁꯤ ꯑꯩꯈꯣꯏꯒꯤ ꯔꯥꯁꯇ꯭ꯔꯄꯇꯤ ꯁꯥꯁꯟꯁꯦ 1 ꯌꯔ ꯑꯦꯛꯁꯤꯠ ꯇꯧꯈꯤ ꯇꯥꯔꯒꯗꯤ, ꯀꯩꯅꯣ, ꯗꯤꯖꯣꯜꯚ ꯇꯧꯒꯅꯤ, ꯑꯦꯁꯦꯝꯕ꯭ꯂꯤ ꯗꯤꯖꯣꯜꯚ ꯇꯧꯒꯅꯤ ꯍꯥꯏꯕꯁꯦ, there is no such clause. ꯑꯗꯨꯃꯛꯄꯨ ꯍꯥꯏꯕꯤꯔꯤꯕ ꯋꯥꯐꯝꯁꯦ ꯑꯩꯈꯣꯏꯒꯤ ꯔꯥꯁꯇ꯭ꯔꯄꯇꯤ ꯁꯥꯁꯟꯁꯦ ꯑꯦꯛꯁꯇꯦꯟ ꯇꯧꯈ꯭ꯔꯒꯁꯨ, ꯗꯤꯖꯣꯜꯚ, ꯑꯦꯅꯤꯃꯦꯇꯦꯗ ꯁꯁꯄꯦꯟꯁꯟꯗ ꯑꯗꯨꯝ ꯊꯝꯕ ꯌꯥꯏꯑꯕ꯫ ꯑꯗꯨꯝ ꯌꯥꯏ꯫ ꯑꯗꯨꯒ ꯍꯤꯡꯍꯜꯂꯒ ꯑꯗꯨꯝ ꯂꯩꯍꯟꯕ ꯍꯤꯡꯍꯜꯂꯒ ꯑꯗꯨꯝ ꯂꯩꯍꯟꯕ ꯌꯥꯏꯑꯕ꯫ ꯑꯗꯨꯒ ꯍꯣꯏ, ꯃꯥꯒꯤ ꯑꯦꯁꯦꯝꯕ꯭ꯂꯤꯒꯤ ꯑꯦꯛꯁꯄꯥꯏꯔꯤ ꯗꯦꯠ ꯑꯃ ꯂꯩꯀꯣ, ꯑꯗꯨ ꯏꯂꯦꯛꯁꯟ ꯃꯇꯝ ꯑꯗꯨ ꯌꯧꯈ꯭ꯔ ꯇꯥꯔꯒꯗꯤ ꯑꯗꯨꯝ ꯑꯣꯇꯣꯃꯦꯇꯤꯀꯦꯂꯤ ꯑꯗꯨꯝ ꯗꯤꯖꯣꯜꯚ ꯇꯧꯈꯤꯗꯧꯔꯕꯅꯦꯕ꯫ ꯑꯗꯨꯕꯨ ꯁꯤꯗ ꯍꯥꯏꯗꯨꯅꯁꯨ, ꯑꯩꯈꯣꯏ ꯇꯥꯃꯣ ꯍꯥꯏꯗꯨꯅꯁꯨ, ꯇꯥꯃꯣ ꯁꯥꯟꯇꯟ ꯊꯝꯕꯤꯌꯨ, ꯑꯣꯖꯥ ꯁꯥꯟꯇꯟ ꯊꯝꯕꯤꯌꯨ, ꯑꯗꯨꯃꯥꯏꯅ ꯁꯤꯗꯩꯗ ꯀꯔꯤꯒꯨꯝꯕ ꯁꯦꯝꯕꯒꯤ ꯋꯥꯐꯝ ꯂꯥꯛꯑꯒꯗꯤ, ꯍꯥꯏꯔꯤꯕ 13 ꯑꯣꯐ ꯐꯦꯕ꯭ꯔꯨꯋꯥꯔꯤꯁꯤꯒꯤ ꯃꯃꯥꯡꯗ ꯁꯤꯗꯒꯤ ꯁꯦꯝꯕ ꯅꯠꯇ꯭ꯔꯒ ꯁꯦꯝꯗꯕꯗꯣ ꯑꯗꯨꯋꯥꯏꯗ ꯂꯦꯞꯀꯗꯣꯏꯅꯤ꯫ ꯑꯗꯨꯋꯥꯏꯗ ꯂꯤꯗꯔꯁꯤꯞꯀꯤ ꯀ꯭ꯔꯥꯏꯁꯤꯁ ꯑꯝꯇ ꯂꯩꯇꯦ ꯚꯥꯔꯇꯤꯌ ꯖꯅꯇꯥ ꯄꯥꯔꯇꯤꯗ꯫ As far as my knowledge is concerned about the Bharatiya Janata Party, ꯂꯤꯗꯔꯁꯤꯞꯀꯤ crisis ꯀꯩꯝꯇ ꯂꯩꯇꯦ꯫ ꯚꯥꯔꯇꯤꯌ ꯖꯅꯇꯥ ꯄꯥꯔꯇꯤꯒꯤ ꯀꯥꯔꯌꯀꯔꯇꯥ ꯈꯨꯗꯤꯡꯃꯛꯅ ꯍꯧꯖꯤꯛ ꯂꯩꯔꯤꯕ ꯄꯣꯂꯤꯁꯤ ꯃꯦꯀꯔꯁ, MLAꯁꯤꯡ ꯀꯣ, ꯑꯗꯒꯤ ꯄꯥꯔꯇꯤ ꯐꯪꯁꯅꯔꯤꯁꯤꯡ, ꯑꯦꯕ꯭ꯔꯤꯋꯥꯟꯁꯦ ꯚꯥꯔꯇꯤꯌ ꯖꯅꯇꯥ ꯄꯥꯔꯇꯤꯒꯤ ꯐꯦꯃꯤꯂꯤꯒꯤ ꯀꯥꯔꯌꯀꯔꯇꯥ ꯉꯥꯛꯇꯅꯦꯕ꯫ ꯃꯣꯏ ꯃꯁꯥꯅꯁꯨ ꯔꯤꯌꯦꯂꯥꯏꯁ ꯇꯧꯖꯕ ꯉꯥꯛꯇꯅꯦꯕ that they are the karyakartas of the world's largest political party, that is Bharatiya Janata Party. ꯑꯗꯨ ꯍꯥꯏꯗꯨꯅ ꯀꯩꯗꯧꯅꯨꯡꯗ ꯚꯥꯔꯇꯤꯌ ꯖꯅꯇꯥ ꯄꯥꯔꯇꯤꯒꯨꯝꯕ ꯋꯥꯔꯜꯗꯁ ꯂꯥꯔꯖꯦꯁ ꯄꯣꯂꯤꯇꯤꯀꯦꯜ ꯄꯥꯔꯇꯤ ꯑꯃ ꯑꯣꯏꯔꯤꯕ, ꯅꯦꯁꯅꯦꯜ ꯄꯥꯔꯇꯤ ꯑꯃ ꯑꯣꯏꯕꯗ ꯃꯁꯤ ꯑꯩꯈꯣꯏꯒꯤ ꯄদ্ধꯇꯤ ꯈꯔ, ꯃꯁꯤ ꯑꯩꯈꯣꯏꯒꯤ ꯆꯠꯅ ꯀꯥꯡꯂꯣꯟ ꯈꯔ ꯂꯩꯖꯔꯤꯕ꯫ ꯂꯤꯗꯔꯁꯤꯞꯀꯤ ꯀ꯭ꯔꯥꯏꯁꯤꯁ, ꯂꯤꯗꯔꯁꯤꯞꯀꯤ ꯆꯦꯟꯕ ꯆꯣꯡꯕ ꯈꯣꯠꯄ, these are all hearsays, hoaxes ꯉꯥꯛꯇꯅꯦꯕ꯫ ꯀꯩꯅꯣꯁꯤ ꯔ꯭ꯌꯨꯃꯔ ꯉꯥꯛꯇꯅꯦꯕ꯫ ꯑꯗꯨꯅ ꯃꯁꯤ ꯑꯩꯈꯣꯏꯒꯤꯗꯤ ꯁꯦꯟꯇ꯭ꯔꯦꯜ, ꯚꯥꯔꯇꯤꯌ ꯖꯅꯇꯥ ꯄꯥꯔꯇꯤꯒꯤꯗꯤ ꯁꯦꯟꯇ꯭ꯔꯦꯜ ꯂꯤꯗꯔꯁꯤꯞꯅ ꯗꯤꯁꯥꯏꯗ ꯇꯧꯕꯗꯣ, whosoever is fit to be the leader will be the leader, and the rest of the karyakartas should follow him. ꯑꯁꯤ ꯌꯥꯝ ꯊꯤꯅ ꯑꯗꯨ ꯃꯌꯥꯝꯒꯤ ꯐꯔꯝ ꯑꯣꯏꯕ ꯀꯩꯅꯣꯅꯦꯕ꯫ ꯄꯣꯂꯤꯇꯤꯀꯦꯜꯒꯤ ꯀꯩꯅꯣꯗ ꯍꯥꯏꯇꯥꯔꯦ, ꯑꯗꯨꯅ ꯑꯗꯨ ꯍꯥꯏꯅꯔꯤꯕ ꯂꯤꯗꯔꯁꯤꯞꯀꯤ ꯁꯤ ꯂꯩꯔꯤꯕ ꯈꯣꯠꯂꯤꯕ ꯃꯌꯥꯝꯁꯦ, these are all hearsays, ꯇꯥꯃꯣ꯫ I just want to clarify this on live that ꯁꯤꯒꯨꯝꯕ ꯀꯩꯝꯇ ꯂꯩꯇꯦ, ꯂꯤꯗꯔꯁꯤꯞ ꯀ꯭ꯔꯥꯏꯁꯤꯁ ꯀꯩꯝꯇ ꯂꯩꯇꯦ꯫ ꯑꯥꯗꯒꯤ ꯁꯦꯟꯇ꯭ꯔꯦꯜ ꯂꯤꯗꯔꯁꯤꯞꯅ ꯃꯦꯟꯁꯟ ꯇꯧꯒꯗꯕ, whosoever is the fittest, BJPꯒꯤ ꯆꯠꯅ ꯀꯥꯡꯂꯣꯟꯗ ꯃꯗꯨꯅꯦꯕ꯫ ꯁꯤꯒꯤ ꯂꯩꯔꯤꯕ ꯁꯤꯅꯥꯔꯤꯑꯣꯁꯤꯗ ꯑꯗꯨꯗ ꯑꯗꯨꯝ ꯃꯣꯏꯅ ꯑꯗꯨꯝ ꯇꯧꯔꯛꯀꯅꯤꯕ꯫ ꯑꯗꯨꯒ ꯑꯅꯤꯁꯨꯕꯗꯅ ꯚꯥꯔꯇꯤꯌ ꯖꯅꯇꯥ ꯄꯥꯔꯇꯤꯅ ꯁꯔꯀꯥꯔ ꯁꯦꯝꯃꯔꯣꯏꯒ ꯁꯦꯝꯒꯗ꯭ꯔꯥ ꯍꯥꯏꯕꯒꯤ ꯀꯣꯏꯁꯟ ꯁꯨꯡꯂꯩ ꯂꯩꯇꯦ꯫ ꯑꯃꯨꯛꯀꯁꯨ ꯑꯩ ꯀꯩꯅꯣ ꯇꯧꯖꯒꯦ, ꯍꯟꯅ ꯊꯝꯖꯒꯦ꯫ ꯀꯔꯝ ꯀꯥꯟꯗ ꯁꯦꯝꯒꯗꯕꯅꯣ ꯍꯥꯏꯕꯗꯣ, that should be the question which should be ꯀꯔꯝ ꯀꯥꯟꯗ ꯁꯦꯝꯒꯗꯕꯅꯣ ꯍꯥꯏꯕꯁꯤꯅꯤ꯫ ꯑꯗꯨꯒ ꯂꯩꯉꯥꯛ ꯁꯦꯝꯅꯤ ꯅꯠꯇ꯭ꯔꯒ ꯁꯦꯝꯃꯣꯏ ꯍꯥꯏꯕ ꯀꯣꯏꯁꯟꯁꯤ ꯂꯥꯛꯏꯁꯤ ꯀꯔꯝ ꯀꯥꯟꯗ ꯁꯦꯝꯒꯗꯒꯦ? ꯂꯩꯉꯥꯛ ꯁꯦꯝ ꯇꯥꯔꯒꯗꯤ ꯁꯦꯝꯗꯕꯗꯤ ꯌꯥꯔꯣꯏ꯫ ꯑꯩꯈꯣꯏꯒꯤ ꯄꯣꯄꯨꯂꯔ ꯒꯚꯔꯟꯃꯦꯟꯠ ꯍꯥꯏꯒꯦꯔꯥ, ꯅꯠꯇ꯭ꯔꯒ ꯃꯌꯥꯝꯅ ꯈꯟꯕ ꯃꯤꯍꯨꯠꯁꯤꯡꯅ ꯆꯂꯥꯏꯕ ꯂꯩꯉꯥꯛ ꯍꯥꯏꯒꯦꯔꯥ, ꯅꯠꯇ꯭ꯔꯒ PR ꯂꯩꯉꯥꯛ ꯍꯥꯏꯒꯦꯔꯥ, ꯂꯩꯉꯥꯛꯇꯤ ꯂꯩꯉꯥꯛꯅꯤ, ꯆꯞ ꯃꯥꯟꯅꯩ꯫ ꯑꯗꯨꯕꯨ ꯃꯌꯥꯝꯅ ꯄꯥꯝꯅꯔꯤꯕ ꯂꯩꯉꯥꯛꯁꯤ ꯑꯩꯈꯣꯏꯒꯤ ꯏꯂꯦꯛꯁꯟ ꯊꯥꯗꯔꯒ ꯀꯥꯈꯤꯕ ꯃꯌꯥꯝꯗꯨꯅ ꯀꯔꯝ ꯀꯥꯟꯗ ꯁꯦꯝꯃꯛꯀꯗꯒꯦ? ꯃꯗꯨꯅ ꯁꯦꯝꯕ ꯍꯟꯗꯛꯀꯤ 12 ꯑꯦꯁꯦꯝꯕ꯭ꯂꯤꯒꯤ ꯃꯇꯝꯁꯤ ꯂꯣꯏꯔꯤꯉꯩꯗ ꯁꯦꯝꯃꯛꯄꯗꯨ ꯄꯥꯝꯃꯝꯒꯗ꯭ꯔꯥ ꯍꯥꯏꯕ ꯀꯣꯏꯁꯟꯗꯨ ꯂꯥꯛꯑꯀꯥꯟꯗ ꯁꯦꯝꯒꯅꯤ꯫ ꯋꯥꯏ? ꯕꯤꯀꯣꯁ ꯍꯧꯖꯤꯛ ꯍꯥꯏꯈ꯭ꯔꯦ, ꯍꯟꯗꯛ ꯆꯤꯐ ꯑꯣꯐ the army ꯁ꯭ꯇꯥꯐꯅ, ꯑꯗꯒꯤ ꯑꯩꯈꯣꯏꯒꯤ ꯁꯤꯗꯩꯁꯤꯗ ꯂꯩꯔꯤꯕ ꯗꯤꯄ꯭ꯂꯣꯏ ꯇꯧꯔꯒ, ꯑꯗꯩ ꯌꯨꯅꯤꯠ ꯌꯨꯅꯤꯠ ꯃꯌꯥꯝ ꯑꯃ ꯑꯥꯔꯃꯤꯒꯤ ꯂꯩꯔꯤꯕ ꯃꯈꯣꯏꯒꯤ ꯑꯣꯊꯣꯔꯤꯇꯤꯁꯤꯡꯅ ꯂꯣꯏꯅ ꯍꯥꯏꯈ꯭ꯔꯦ ꯍꯧꯖꯤꯛ, ꯃꯗꯨꯗꯤ ꯏꯝꯄ꯭ꯔꯨꯚ ꯇꯧꯔꯦ, situation has been improved. ꯑꯗꯨꯅ ꯀꯩꯒꯨꯝꯕ ꯁꯤ ꯁꯦꯝꯃꯣꯏꯗꯧꯕ ꯑꯣꯏꯔꯒꯗꯤ ꯃꯁꯤ ꯀꯣꯟꯇ꯭ꯔꯥꯗꯤꯛꯇꯔꯤ ꯑꯣꯏꯔꯛꯑꯅꯤꯕ, ꯃꯈꯣꯏꯅ ꯄꯤꯈꯤꯕ ꯁ꯭ꯇꯦꯠꯃꯦꯟꯗꯣ ꯀꯣꯟꯇ꯭ꯔꯥꯗꯤꯛꯁꯟ ꯂꯥꯛꯑꯅꯤꯕ꯫ ꯑꯗꯨꯅ it is very obvious. Logically, it is very obvious ꯀꯣ, that very sooner rather than later, we are going to see a very ꯃꯌꯥꯝꯅ ꯌꯥꯕ ꯒꯚꯔꯟꯃꯦꯟꯠꯁꯦ꯫ We are going to witness this. Election ꯀꯥꯕ MLAꯁꯤꯡꯅ ꯄꯨꯟꯁꯤꯜꯂꯒ ꯂꯨꯆꯤꯡꯕ ꯈꯜꯂꯀꯥꯟꯗ ꯂꯩꯉꯥꯛ ꯁꯦꯝꯕꯒꯤ ꯑꯣꯏꯊꯣꯛꯄꯗꯤ ꯌꯥꯝ ꯆꯥꯎꯅ ꯂꯩ ꯍꯥꯏꯕ ꯋꯥꯐꯝꯅꯤ꯫ ꯑꯩ ꯑꯣꯖꯥ ꯕꯣꯕꯤꯗ ꯂꯥꯛꯆꯅꯤꯡꯉꯤ꯫ ꯆꯞ ꯃꯥꯟꯅꯩ, ꯉꯁꯥꯏ ꯊꯝꯖꯈꯤꯕ ꯋꯥꯐꯝꯁꯤ ꯑꯣꯖꯥ ꯁꯥꯟꯇꯅꯁꯨ ꯊꯝꯕꯤꯈꯤꯕ꯫ ꯍꯣꯏ, ꯑꯩꯅ ꯍꯪꯖꯔꯤꯁꯤ, ꯂꯩꯉꯥꯛꯁꯤ ꯁꯦꯝꯅꯤꯡꯕꯒꯤ ꯏꯈꯧ ꯂꯥꯡꯕꯁꯤ ꯄ꯭ꯔꯖꯥꯗ ꯂꯩꯔꯕ꯭ꯔꯥ? ꯑꯗꯨꯒ ꯁꯦꯝꯅꯤꯡꯕꯒꯤ ꯏꯈꯧ ꯂꯥꯡꯕꯁꯤ MLAꯁꯤꯡꯗꯅ ꯀꯔꯝꯍꯥꯏꯅ ꯈꯜꯂꯤ, ꯐꯤꯜ ꯀꯔꯝꯍꯥꯏꯅ ꯇꯧꯔꯤ? ꯁ꯭ꯋꯥꯏ ꯀꯣꯏꯁꯟꯁꯤꯅꯤ꯫ ꯑꯗꯨꯒ ꯑꯣꯄꯣꯖꯤꯁꯟꯅ ꯀꯔꯝꯍꯥꯏꯅ ꯈꯜꯂꯝꯒꯅꯤ ꯍꯥꯏꯕ ꯀꯣꯏꯁꯟꯗꯨꯅꯤ꯫ ꯑꯗꯣ ꯃꯌꯥꯝ ꯃꯌꯥꯝꯒꯤ ꯇꯣꯉꯥꯟ ꯇꯣꯉꯥꯟꯕ ꯑꯣꯄꯤꯅꯤꯌꯟꯁꯤꯡ ꯇꯥꯈ꯭ꯔꯦ꯫ ꯑꯩꯈꯣꯏ ꯃꯦꯗꯥꯝꯗꯒꯤ ꯑꯃꯨꯛ ꯇꯥꯖꯅꯤꯡꯉꯤ, MLAꯁꯤꯡꯅ ꯀꯔꯤ ꯈꯜꯂꯝꯒꯅꯤ? MLA means ꯍꯧꯖꯤꯛ ꯂꯩꯔꯤꯕ 60ꯁꯤꯅ ꯀꯔꯤ ꯈꯜꯂꯝꯒꯅꯤ? ꯑꯣꯄꯣꯖꯤꯁꯟ ꯃꯉꯥꯁꯤꯅ, 55ꯁꯤꯅ ꯀꯔꯤ, MLA 55 ꯔꯨꯂꯤꯡꯒꯤ ꯍꯥꯏꯇꯥꯔꯦ, then ꯃꯉꯥ ꯑꯣꯄꯣꯖꯤꯁꯟꯒꯤ ꯂꯩꯔꯦ꯫ ꯃꯤꯌꯥꯝꯅ, ꯚꯣꯠ ꯊꯥꯗꯖꯔꯤꯕ ꯃꯤꯌꯥꯝꯅ ꯀꯔꯤ ꯈꯜꯂꯝꯒꯅꯤ? ꯃꯌꯥꯝꯁꯦ ꯍꯧꯖꯤꯛ ꯄꯟꯆꯥꯌꯠꯀꯤ ꯏꯂꯦꯛꯁꯟ ꯇꯧꯗꯕ, ꯇꯣꯉꯥꯟ ꯇꯣꯉꯥꯟꯕ ꯏꯂꯦꯛꯁꯟ ꯃꯌꯥꯝ ꯑꯃ ꯇꯧꯗꯅ ꯑꯗꯨꯝ ꯂꯩꯔꯤ, ꯅꯝꯁꯤꯜꯂꯒꯁꯨ ꯑꯗꯨꯝ ꯂꯩꯔꯤ ꯍꯥꯏꯇꯥꯔꯦ꯫ ꯑꯗꯨꯝ ꯅꯝꯁꯤꯜꯂꯒ ꯑꯗꯨꯝ ꯂꯩꯔꯒ ꯑꯗꯨꯝ ꯁꯤꯁꯨ ꯑꯗꯨꯝ ꯉꯝꯃꯤ ꯍꯥꯏ ꯃꯇꯥꯒꯨꯝ ꯏꯂꯦꯛꯁꯟ ꯀꯃꯤꯁꯟꯅ ꯑꯗꯨꯝ ꯌꯩꯊꯣꯛꯑꯒ ꯑꯗꯨꯝ ꯂꯩꯈꯤꯗ꯭ꯔꯥ? PRꯁꯦ ꯁꯨꯝ ꯁꯥꯡꯊꯣꯛꯄꯒꯤ ꯋꯥꯐꯝꯁꯤ ꯈꯟꯅꯕ꯭ꯔꯥ? ꯃꯤꯌꯥꯝꯒꯤ ꯋꯥꯈꯜꯂꯣꯟꯗ ꯀꯃꯥꯏꯅ ꯂꯩ ꯍꯥꯏꯕ ꯋꯥꯐꯝꯗ ꯀꯃꯥꯏꯅ ꯊꯝꯕꯤꯅꯤꯡꯉꯤ? ꯍꯣꯏ, ꯏꯍꯥꯟ ꯍꯥꯟꯕꯗ ꯑꯩꯈꯣꯏꯒꯤ ꯄ꯭ꯔꯖꯥꯅ ꯈꯧꯔꯥꯡꯉꯕ꯭ꯔꯥ ꯍꯥꯏꯕ ꯀꯣꯏꯁꯟꯁꯤꯃ ꯑꯩ ꯑꯟꯁꯔ ꯇꯧꯖꯒꯦ꯫ ꯍꯥꯏꯕꯗꯤ ꯑꯩꯁꯨ ꯄ꯭ꯔꯖꯥꯅꯤꯀꯣ꯫ ꯍꯥꯏꯕꯗꯤ ꯑꯩꯈꯣꯏꯗ ꯌꯥꯝꯅ ꯑꯋꯥꯕꯁꯦ ꯁꯨꯝ ꯊꯦꯡꯅꯔꯒ ꯂꯥꯛꯑꯕꯅꯤꯅ, ꯍꯥꯟꯅꯗꯤ ꯀꯅꯥꯒꯨꯝꯕ ꯈꯔ, ꯑꯗꯒꯤ ꯏꯚꯟ ꯁꯥꯎꯅꯤꯡꯕꯗꯒꯤꯀꯣ, ꯐꯝ ꯊꯥꯗꯣꯛꯎ, ꯑꯗꯒꯤ ꯁꯔꯀꯥꯔꯁꯦ ꯊꯨꯒꯥꯏꯔ ꯐꯗꯝꯅꯤ, BJPꯅ ꯄꯥꯏꯔꯗꯤ ꯃꯅꯤꯄꯨꯔꯁꯤꯗ ꯍꯦꯛꯇ ꯈꯠꯅ ꯆꯩꯅꯕ, ꯑꯗꯩ ꯃꯤꯍꯥꯠ ꯃꯤꯄꯨꯟ ꯁꯤꯒꯨꯝꯕꯁꯦ ꯍꯦꯛꯇ ꯁꯗꯟꯂꯤ ꯍꯦꯛꯇ ꯊꯣꯛꯏ ꯍꯥꯏꯕꯁꯦ ꯃꯌꯥꯝꯒꯤ ꯁ꯭ꯂꯣꯒꯥꯟꯅꯤꯀꯣ, ꯃꯌꯥꯝꯒꯤ ꯄꯕ꯭ꯂꯤꯛꯀꯤ ꯚꯣꯏꯁꯅꯦꯕ꯫ ꯑꯗꯨꯕꯨ ꯍꯧꯖꯤꯛꯇꯤ ꯀꯩꯗꯧꯔꯦ? ꯍꯧꯕ ꯌꯥꯕ ꯂꯣꯏ ꯍꯧꯈ꯭ꯔꯦ, ꯑꯗꯨꯕꯨ ꯍꯧꯖꯤꯛꯇꯤ ꯋꯥꯕꯅ ꯈꯝ ꯊꯦꯡꯅꯔꯕꯅꯤꯅ ꯏꯀꯣꯅꯣꯃꯤꯒꯤ ꯐꯤꯕꯝꯗ ꯅꯣꯡꯃ ꯅꯣꯡꯃ ꯁꯨꯝ ꯁꯣꯛꯆꯤꯜꯂꯛꯄꯀꯣ꯫ ꯑꯗꯨꯅ ꯑꯋꯥꯕꯁꯦ ꯈꯝ ꯊꯦꯡꯅꯕꯅ ꯑꯩꯈꯣꯏ ꯄ꯭ꯔꯣꯄꯔ ꯒꯣꯔꯃꯦꯟ ꯑꯃ ꯂꯥꯛꯄꯁꯦ ꯑꯩꯈꯣꯏ ꯌꯥꯝ ꯈꯧꯔꯥꯡꯉꯤ꯫ ꯌꯥꯝꯅ ꯁꯦꯝꯍꯟꯅꯤꯡꯉꯤ꯫ ꯑꯗꯨꯒ ꯑꯩꯈꯣꯏ ꯑꯊꯨꯕ ꯃꯇꯝꯗ ꯑꯩꯈꯣꯏꯒꯤ ꯄ꯭ꯔꯖꯥꯒꯤ ꯑꯋꯥꯕꯁꯦ ꯎꯕꯤꯔꯀꯥꯟꯗ ꯍꯥꯟꯅꯒꯨꯝꯅ ꯍꯟꯖꯤꯜꯂꯛꯅꯕ ꯑꯩꯈꯣꯏꯒꯤ ꯒꯣꯔꯃꯦꯟꯁꯦ ꯁꯦꯝꯕꯁꯦ ꯌꯥꯝꯅ ꯈꯧꯔꯥꯡꯅ ꯉꯥꯏꯖꯔꯤ ꯍꯥꯏꯇꯥꯔꯦꯀꯣ꯫ ꯑꯗꯨꯒ ꯑꯅꯤꯁꯨꯕꯗ ꯑꯩꯈꯣꯏꯒꯤ ꯀꯔꯤ ꯈꯜꯂꯝꯒꯅꯤ ꯍꯥꯏꯕ꯫ ꯔꯨꯂꯤꯡ MLAꯁꯤꯡꯒꯤ ꯀꯔꯤ ꯔꯨꯂꯤꯡ MLAꯁꯤꯡꯅ ꯀꯔꯤ ꯈꯜꯂꯝꯒꯅꯤ? ꯑꯣꯄꯣꯖꯤꯁꯟꯅ ꯀꯃꯥꯏꯅ ꯈꯜꯂꯝꯒꯅꯤ? ꯀꯔꯤ ꯈꯜꯂꯤ, ꯑꯗꯨ ꯂꯣꯏꯅꯅ ꯑꯣꯄꯣꯖꯤꯁꯟꯅ ꯀꯔꯤ ꯈꯜꯂꯤꯒꯦ ꯍꯥꯏꯁꯦ꯫ ꯍꯣꯏ, ꯃꯤ ꯃꯤꯒꯤ ꯄꯨꯛꯅꯤꯡꯗ ꯂꯣꯠꯂꯒ ꯂꯩꯕꯗꯨꯕꯨꯗꯤ ꯑꯩꯅ ꯂꯣꯏꯅ ꯍꯥꯏꯕꯗꯤ ꯉꯝꯗꯦ꯫ ꯆꯨꯝꯃꯤ꯫ ꯇꯧꯕꯇꯕꯨ ꯄꯕ꯭ꯂꯤꯛꯅ, ꯀꯩ ꯍꯥꯏꯅꯤ, ꯑꯩꯈꯣꯏ ꯏꯟꯚꯥꯏꯔꯟꯃꯦꯟꯁꯤꯗ ꯎꯕ ꯍꯥꯏꯇꯥꯔꯦꯀꯣ꯫ ꯎꯕ, ꯀꯩ ꯍꯥꯏꯇꯥꯔꯦ, ꯄꯕ꯭ꯂꯤꯛꯅ ꯎꯖꯕ, ꯃꯄꯥꯟ ꯊꯣꯡꯗ ꯍꯥꯏꯕ ꯌꯥꯕ, ꯑꯗꯨꯒ ꯍꯥꯏꯕ ꯌꯥꯗꯕ ꯍꯥꯏꯇꯥꯔꯦꯀꯣ꯫ ꯍꯥꯏꯕ ꯌꯥꯕꯗꯗꯤ ꯀꯩꯅꯣ ꯍꯥꯏ ꯀꯥꯟꯗ, ꯒꯣꯔꯃꯦꯟꯁꯤꯡꯁꯤ, ꯂꯩꯔꯤꯕ ꯍꯥꯟꯅꯒꯤ ꯑꯦꯅꯤꯃꯦꯇꯦꯗ ꯁꯁꯄꯦꯟꯁꯟꯗ ꯁꯁꯄꯦꯟ ꯇꯧꯔꯒ ꯂꯩꯔꯤꯕꯁꯤꯡꯁꯦ ꯁꯣꯏꯗꯅ ꯃꯣꯏ ꯁꯦꯝꯅꯤꯡꯉꯤ꯫ ꯍꯥꯏꯕꯗꯤ ꯈꯧꯔꯥꯡꯕ ꯑꯗꯨꯝ ꯄꯣꯛꯏ ꯃꯣꯏꯁꯨ꯫ ꯍꯥꯏꯗꯤ ꯍꯥꯟꯅ ꯊꯣꯛꯈ꯭ꯔꯤꯕ ꯊꯧꯗꯣꯛ ꯃꯌꯥꯝꯁꯤꯅ ꯀꯔꯤ ꯊꯣꯛꯑꯦ, ꯅꯣꯏ ꯑꯩꯈꯣꯏꯅ ꯊꯥꯗꯣꯛꯑꯀꯥꯟꯗ, ꯑꯩꯈꯣꯏꯁꯦ PR ꯂꯩꯔꯀꯥꯟꯗ ꯅꯣꯏ ꯀꯔꯤ ꯊꯣꯛꯑꯦ, ꯀꯔꯤ ꯀꯥꯟꯅꯕ ꯐꯪꯉꯦ, PRꯅ ꯑꯩꯈꯣꯏꯗ ꯀꯔꯤ ꯀꯥꯟꯅꯕ ꯄꯤꯔꯦ, ꯍꯥꯟꯅꯒꯤꯗꯨꯒ PRꯒ ꯀꯔꯤ ꯈꯦꯠꯅꯕ ꯂꯩ ꯍꯥꯏꯁꯦ, ꯗꯤꯐ꯭ꯔꯦꯟꯁꯦꯁꯁꯤꯡꯁꯦ ꯄ꯭ꯔꯖꯥꯗ ꯄ꯭ꯔꯨꯐ ꯑꯣꯏꯅ ꯄꯤꯈ꯭ꯔꯦ꯫ ꯍꯥꯏꯗꯤ ꯄ꯭ꯔꯃꯥꯟ ꯑꯣꯏꯅ ꯃꯌꯦꯛ ꯁꯦꯡꯅ ꯇꯥꯛꯈ꯭ꯔꯦ꯫ ꯑꯩꯈꯣꯏ ꯂꯩꯔꯤꯉꯩꯗꯅ ꯀꯔꯤ ꯇꯧꯏ, ꯂꯩꯇ꯭ꯔꯒꯅ ꯀꯩꯗꯧꯏ ꯍꯥꯏꯕꯁꯦ ꯑꯩꯈꯣꯏ ꯍꯧꯖꯤꯛ ꯂꯩꯔꯤꯕ ꯑꯩꯈꯣꯏꯒꯤ ꯑꯦꯅꯤꯃꯦꯇꯦꯗ ꯁꯁꯄꯦꯟꯁꯟꯗ ꯂꯩꯕꯤꯔꯤꯕ MLAꯁꯤꯡꯁꯨ ꯃꯁꯤ ꯁꯦꯝꯕꯁꯦ ꯂꯣꯏꯅ ꯄꯥꯝꯅꯩ, ꯑꯗꯨ ꯁꯦꯡꯅ ꯍꯥꯏꯖꯔꯕꯗ꯫ ꯑꯗꯨꯒ ꯑꯩꯈꯣꯏꯒꯤ ꯑꯣꯄꯣꯖꯤꯁꯟꯗ ꯂꯩꯕ ꯍꯥꯏꯔꯒꯗꯤ ꯑꯩꯈꯣꯏ ꯔꯨꯂꯤꯡ ꯑꯃꯁꯨꯡ ꯑꯣꯄꯣꯖꯤꯁꯟ ꯍꯥꯏꯕꯁꯦ ꯃꯇꯝ ꯈꯨꯗꯤꯡꯗ ꯂꯩꯉꯥꯛ ꯐꯅꯕꯒꯤꯗꯃꯛꯇ ꯑꯗꯨꯝ ꯂꯣꯏ ꯂꯩꯒꯅꯤ꯫ ꯍꯥꯏꯗꯤ ꯑꯣꯄꯣꯖꯤꯁꯟ ꯀꯜꯂꯗꯤ ꯂꯩꯉꯥꯛꯁꯦ ꯌꯥꯝ ꯐꯔꯅꯤ ꯍꯥꯏꯕ ꯑꯗꯨꯝ ꯍꯥꯏꯅꯩꯀꯣ꯫ ꯑꯗꯣ ꯑꯣꯄꯣꯖꯤꯁꯟꯁꯨ ꯑꯗꯨꯝ ꯃꯉꯥꯏ ꯁꯦꯝꯕ ꯄꯥꯝꯃꯝꯒꯗ꯭ꯔꯥ ꯈꯜꯂꯤ꯫ ꯃꯣꯏꯅ ꯊꯨꯒꯥꯏꯕ ꯄꯥꯝꯃꯒꯁꯨ ꯃꯗꯨꯒꯤ ꯀꯥꯟꯅꯕ ꯀꯩꯁꯨ ꯂꯩꯇꯦ꯫ ꯊꯨꯒꯥꯏꯔꯦꯅ ꯈꯜꯂꯁꯨ, PR ꯂꯩꯔꯦꯅ ꯈꯜꯂꯁꯨ ꯑꯩꯈꯣꯏ ꯀꯩꯝ ꯀꯥꯟꯅꯗꯦ ꯍꯥꯏꯕ꯫ PR ꯂꯩꯀꯥꯟꯗ ꯈꯨꯠ ꯁꯥꯁꯦ ꯄ꯭ꯔꯣꯛ ꯄ꯭ꯔꯣꯛ ꯊꯦꯛꯑ ꯈꯥꯡꯉꯤꯀꯣ꯫ ꯑꯗꯒꯤ ꯐꯟꯒꯤ ꯍꯥꯏꯔꯣ, ꯑꯗꯒꯤꯗꯤ ꯍꯧꯖꯤꯛ ꯂꯩꯕ ꯑꯩꯈꯣꯏꯒꯤ ꯃꯅꯤꯄꯨꯔꯗ ꯁꯔꯀꯥꯔꯁꯦ ꯂꯩꯔꯝ ꯇꯥꯔꯗꯤ ꯑꯩꯈꯣꯏꯒꯤ ꯁ꯭ꯇꯦꯠ ꯐꯥꯏꯅꯥꯟꯁ ꯑꯗꯨꯒ 15 ꯐꯥꯏꯅꯥꯟꯁ ꯀꯃꯤꯁꯟ ꯍꯥꯏꯕꯁꯤꯡꯁꯦ ꯂꯥꯞꯁ ꯑꯣꯏꯔꯣꯏ꯫ ꯑꯩꯈꯣꯏ ꯁꯔꯀꯥꯔ ꯂꯩꯇ꯭ꯔꯕꯅꯤꯅ ꯑꯩꯈꯣꯏ ꯍꯧꯖꯤꯛ ꯃꯄꯨ ꯄꯥꯟꯗꯕ ꯆꯞ ꯃꯥꯟꯅꯩ꯫ PRꯁꯤ ꯑꯃꯔꯣꯝꯗꯗꯤ ꯒꯣꯔꯃꯦꯟꯅ PR ꯇꯧꯔꯒ ꯑꯩꯈꯣꯏꯒꯤ ꯄ꯭ꯔꯁꯤꯗꯦꯟꯠ ꯔꯨꯜꯁꯦ ꯆꯂꯥꯏꯔꯀꯥꯟꯗ ꯐꯅꯤ, ꯑꯃꯔꯣꯝꯗ ꯃꯥꯏꯀꯩ ꯑꯅꯤꯃꯛꯇ ꯐꯅꯤ ꯍꯥꯏꯕꯤꯔꯤꯕ꯫ ꯑꯗꯨ ꯐꯁꯨ ꯇꯞꯅ ꯇꯞꯅ ꯁꯨꯝ ꯂꯥꯛꯁꯜꯂ ꯐꯔꯦꯅ ꯂꯧꯔꯁꯦꯕ꯫ ꯑꯗꯨꯕꯨ ꯀꯩꯗꯧꯔꯦ, ꯏꯀꯣꯅꯣꯃꯤ ꯐꯤꯕꯝꯗꯗꯤ ꯅꯣꯡꯃ ꯅꯣꯡꯃ ꯁꯨꯝ ꯁꯣꯛꯆꯜꯂꯛꯄꯁꯤꯅ ꯑꯩꯈꯣꯏ ꯈꯨꯡꯒꯪꯗ ꯂꯩꯔꯤꯕ ꯑꯩꯈꯣꯏ ꯃꯌꯥꯝꯁꯤꯗꯤ ꯇꯁꯦꯡꯅ ꯌꯥꯝꯅ ꯑꯋꯥꯕ ꯑꯃ, ꯌꯥꯝꯅ ꯃꯥꯌꯣꯛꯅꯔꯦ ꯍꯥꯏꯇꯥꯔꯦꯀꯣ꯫ ꯁꯤꯒꯤ ꯑꯋꯥꯕꯁꯤꯅ ꯂꯥꯟꯊꯣꯔꯛꯑꯀꯥꯟꯗꯗꯤ ꯑꯐꯕ ꯀꯩꯁꯨꯝ ꯑꯣꯏꯔꯣꯏ꯫ ꯑꯁꯤꯒꯤ ꯀꯟꯁꯤꯀ꯭ꯋꯦꯟꯁꯁꯦ ꯑꯩꯈꯣꯏ ꯂꯩꯕꯥꯛꯇ ꯃꯥꯡꯖꯩ, ꯏꯀꯣꯅꯣꯃꯤ ꯌꯥꯝ ꯁꯣꯛꯍꯧꯋꯤ, ꯑꯗꯨꯒ ꯑꯩꯈꯣꯏ ꯂꯩꯔꯤꯕ ꯃꯤꯁꯤꯡꯁꯦ, ꯑꯩꯈꯣꯏ ꯄꯕ꯭ꯂꯤꯛꯁꯤꯡꯁꯤꯗ ꯀꯔꯤ ꯀꯔꯤ ꯃꯃꯤ ꯇꯥꯒꯦꯁꯦ ꯃꯃꯥꯏꯗ ꯂꯣꯏ ꯎꯕ ꯐꯪꯉꯅꯦꯕꯀꯣ꯫ ꯑꯋꯥꯕꯒꯤ ꯃꯃꯤ, ꯐꯠꯇꯕꯒꯤ ꯃꯃꯤ, ꯗ꯭ꯔꯒꯁꯀꯤ ꯃꯃꯤ, ꯑꯗꯒꯤ ꯂꯂꯣꯟꯕꯒꯤ ꯃꯃꯤꯀꯣ, ꯁꯤ ꯂꯣꯏ ꯎꯔꯅꯤꯕ꯫ ꯑꯩꯈꯣꯏꯅ ꯈꯨꯗꯣꯝ ꯃꯤꯠ ꯊꯤꯜꯂ ꯑꯃꯃꯝꯇ ꯑꯣꯏꯅ ꯍꯥꯏꯖꯗ꯭ꯔꯒꯁꯨ, ꯁꯣꯏꯍꯧꯔꯤꯕ, ꯑꯩꯈꯣꯏꯗ ꯃꯥꯡꯖꯔꯤꯕ ꯏꯀꯣꯅꯣꯃꯤꯒꯤ ꯐꯤꯕꯝꯁꯦ, ꯁ꯭ꯇꯦꯠ ꯒꯣꯔꯃꯦꯟꯅ ꯇꯧꯕ ꯌꯥꯕ, ꯑꯗꯨꯒ ꯇꯧꯕ ꯌꯥꯗꯕ ꯃꯌꯥꯝꯁꯦ ꯑꯩꯈꯣꯏ ꯂꯣꯏ ꯈꯪꯅꯔ ꯂꯩꯔꯤ ꯉꯥꯛꯇꯅꯤ꯫ ꯑꯗꯨꯕꯨ ꯁꯦꯟꯇꯔ ꯒꯣꯔꯃꯦꯟꯅ ꯄꯤꯔꯤꯕ ꯄꯣꯠꯁꯦ ꯑꯩꯈꯣꯏ ꯍꯧꯖꯤꯛ ꯑꯩꯈꯣꯏꯒꯤ PRI ꯍꯥꯏꯔꯒꯁꯨ ꯑꯩꯈꯣꯏ ADCꯒꯤꯁꯨ ꯚꯣꯠ ꯇꯧꯕ ꯉꯝꯗꯦꯀꯣ꯫ ꯉꯝꯗꯦ꯫ ꯑꯗꯨꯒ ꯑꯩꯈꯣꯏꯒꯤ ꯄꯟꯆꯥꯌꯠ ꯏꯂꯦꯛꯁꯟꯁꯨ ꯇꯧꯕ ꯉꯝꯗꯦꯀꯣ꯫ ꯑꯗꯨꯒ local body, municipal ꯀꯣꯔꯄꯣꯔꯦꯁꯟꯁꯨ ꯇꯧꯕ ꯉꯝꯗꯦꯀꯣ꯫ ꯍꯥꯏꯔꯤꯕꯁꯤꯡꯁꯤ ꯑꯩꯈꯣꯏꯒꯤ ꯄ꯭ꯔꯣꯄꯔ ꯒꯣꯔꯃꯦꯟ, ꯑꯩꯈꯣꯏꯒꯤ ꯁꯔꯀꯥꯔꯁꯤ ꯂꯥꯛꯑꯒꯗꯤ ꯁꯣꯏꯗꯅ ꯀꯩꯒꯨꯝꯕ ꯈꯔ ꯉꯝꯗ꯭ꯔꯒꯁꯨ ꯃꯍꯨꯠ ꯁꯤꯟꯕ ꯌꯥꯕ ꯑꯦꯗꯃꯤꯅꯤꯁꯇ꯭ꯔꯦꯇꯤꯞ ꯀꯃꯤꯇꯤ ꯍꯥꯏꯔꯁꯨ ꯊꯥ 6ꯀꯤꯅꯤ ꯍꯥꯏꯅ ꯑꯩꯈꯣꯏ ꯀꯛꯊꯠꯄꯤꯔꯦ, ꯑꯩꯈꯣꯏ ꯂꯩꯇ꯭ꯔꯦꯀꯣ꯫ ꯑꯩꯈꯣꯏꯁꯤ ꯂꯩꯕꯥꯛꯁꯤ ꯑꯃꯔꯣꯝꯗ ꯀꯗꯥꯏꯗ ꯆꯠꯂꯤꯒꯦꯁꯦ ꯊꯤꯐꯝ ꯊꯣꯛꯑꯦ꯫ ꯍꯥꯟꯅꯒꯤꯒ ꯂꯩꯔꯝꯃꯤꯕ ꯐꯤꯕꯝꯁꯤꯒ ꯍꯧꯖꯤꯛꯅ ꯀꯗꯥꯏꯗ ꯀꯔꯤ ꯁꯣꯏꯈ꯭ꯔꯒꯦ, ꯀꯗꯥꯏꯗ ꯀꯃꯥꯏꯅ ꯇꯧꯔꯒꯗꯤ ꯑꯩꯈꯣꯏ ꯐꯒꯠꯂꯛꯀꯗꯒꯦ ꯍꯥꯏꯕ ꯈꯟꯅꯕꯁꯦ ꯁꯣꯝꯗ ꯑꯣꯏꯅ ꯆꯪꯁꯤꯟꯍꯟꯅꯤꯡꯉꯤ꯫ ꯍꯥꯏꯕꯗꯤ ꯑꯩꯈꯣꯏ ꯑꯃꯒ ꯑꯃꯒ ꯍꯨꯟꯅꯔꯒ ꯃꯥ ꯑꯥꯗ ꯁꯤꯔ ꯂꯣꯏꯔꯦ, ꯃꯥ ꯑꯥꯗ ꯍꯥꯠꯂ ꯂꯣꯏꯔꯦ, ꯁꯤ ꯁ꯭ꯇꯦꯇꯁꯁꯤꯗ ꯊꯕꯛ ꯇꯧꯅꯔꯒꯗꯤ ꯑꯩꯈꯣꯏ ꯉꯁꯤ ꯃꯥꯡ ꯆꯠꯄ ꯉꯝꯃꯣꯏ꯫ ꯑꯩꯈꯣꯏ ꯉꯁꯤ ꯉꯁꯤꯃꯛ ꯄꯣꯄꯨꯂꯦꯁꯟ ꯆꯦꯛ ꯇꯧꯕ ꯗꯔꯀꯥꯔ ꯂꯩ, ꯁꯦꯟꯁꯁ ꯗꯔꯀꯥꯔ ꯂꯩ꯫ ꯑꯗꯩ ꯁꯤ ꯃꯊꯪꯗ ꯑꯃꯨꯛꯁꯨ ꯑꯩꯈꯣꯏ ꯀꯩꯗꯧꯔꯦ ꯍꯥꯏ ꯀꯥꯟꯗ ꯑꯩꯈꯣꯏꯒꯤ ꯄ꯭ꯔꯣꯇꯦꯛꯁꯟ, ꯑꯩꯈꯣꯏ ꯁ꯭ꯇꯦꯠꯁꯤꯒꯤ ꯑꯣꯏꯕ ꯄ꯭ꯔꯣꯇꯦꯛꯁꯟꯁꯤ ꯀꯅꯥꯅ ꯀꯔꯤ ꯇꯧꯕꯤꯗꯣꯔꯤꯒꯦ, ꯀꯅꯥ ꯂꯥꯛꯑꯒ ꯇꯧꯕꯤꯗꯣꯔꯤꯒꯦ, ꯑꯩꯈꯣꯏ ꯈꯠꯅꯕꯒꯤ ꯃꯍꯨꯠꯇ ꯑꯩꯈꯣꯏ ꯁꯣꯝ ꯅꯥꯀꯟꯗ ꯑꯣꯟꯁꯤꯜꯂꯀꯥꯟꯗ ꯑꯩꯈꯣꯏꯒꯤ ꯂꯩꯔꯤꯕ ꯄꯣꯄꯨꯂꯦꯁꯟꯁꯤ ꯆꯦꯛ ꯇꯧꯕ ꯑꯃ ꯆꯪꯉꯤ꯫ ꯁ꯭ꯋꯥꯏꯁꯤꯗ ꯑꯗꯨꯝ ꯃꯦꯗꯥꯝꯅꯁꯨ ꯊꯝꯕꯤꯔꯤ, ꯃꯃꯥꯡꯗ ꯑꯩꯈꯣꯏꯒꯤ ꯃꯊꯪꯒꯤ ꯔꯥꯎꯟꯗ ꯍꯪꯕ ꯌꯥꯕ ꯋꯥꯍꯪꯗꯤ ꯋꯥꯍꯪꯅꯤ, ꯑꯗꯨꯃꯛꯄꯨ ꯍꯧꯖꯤꯛꯀꯤ ꯃꯃꯥꯡꯗ ꯑꯗꯨꯝ ꯍꯪꯖꯒꯦ꯫ ꯁꯦꯟꯁꯁ ꯑꯃꯁꯨꯡ ꯗꯤꯂꯤꯃꯤꯇꯦꯁꯟꯁꯦ ꯃꯥꯡꯉ ꯇꯥꯔꯤꯕꯅꯤꯅ, ꯉꯁꯥꯏꯒꯤ ꯃꯌꯥꯝꯅ ꯄꯥꯝꯕ, ꯃꯌꯥꯝꯅ ꯈꯟꯕ, ꯃꯌꯥꯝꯅ ꯄꯥꯝꯖꯕꯗꯨꯅ ꯄꯣꯏꯟ ꯑꯃ ꯂꯩꯈ꯭ꯔꯦ꯫ ꯕꯠ ꯔꯤꯒꯨꯂꯔꯂꯤ ꯒꯚꯔꯟꯃꯦꯟꯠ ꯑꯣꯐ ꯏꯟꯗꯤꯌꯥꯅ ꯅꯠꯇ꯭ꯔꯒ ꯃꯤꯅꯤꯁꯇ꯭ꯔꯤꯁꯤꯅ ꯇꯧꯕ ꯌꯥꯕ ꯊꯧꯗꯥꯡꯁꯤꯡꯗ ꯁꯦꯟꯁꯁ ꯑꯃꯁꯨꯡ ꯗꯤꯂꯤꯃꯤꯇꯦꯁꯟꯒꯨꯝꯕ, ꯑꯗꯒꯤ ꯇꯁꯦꯡꯅ ꯀꯨꯀꯤꯁꯤꯡꯒꯤ ꯂꯝꯍꯦꯟ ꯇꯨꯍꯦꯟꯕꯁꯤꯡꯁꯤ ꯂꯥꯛꯁꯤꯜꯂꯕ꯭ꯔꯥ ꯍꯥꯏꯕ ꯀꯣꯏꯁꯟ, ꯂꯣ ꯑꯦꯟ ꯑꯣꯔꯗꯔꯒꯤ ꯄꯣꯖꯤꯁꯟ ꯑꯩꯈꯣꯏ ꯗꯦꯁꯔꯥꯖ ꯑꯃ ꯊꯝꯕꯤꯈ꯭ꯔꯦ, ꯈꯔ ꯁ꯭ꯇꯦꯕꯜ ꯑꯣꯏꯔꯛꯄ, ꯈꯔ ꯃꯣꯏ ꯐꯒꯠꯂꯛꯄꯒꯤ ꯋꯥꯐꯝ ꯊꯝꯕꯤꯈ꯭ꯔꯦ꯫ ꯁꯤꯒꯤ ꯐꯣꯔꯃꯨꯂꯥ, ꯁꯤꯒꯤ ꯀꯥꯜꯀꯨꯂꯦꯁꯟꯁꯤ ꯃꯌꯥꯝꯁꯤ ꯌꯦꯡꯉꯀꯥꯟꯗ ꯀꯔꯤ ꯐꯤꯕꯝ ꯂꯥꯛꯄ ꯌꯥꯏ? ꯄ꯭ꯔꯖꯥꯅ ꯈꯟꯕꯗꯨꯅ ꯑꯃ, ꯑꯗꯣ ꯒꯚꯔꯟꯃꯦꯟꯠ ꯑꯣꯐ ꯏꯟꯗꯤꯌꯥꯅ ꯀꯔꯤ ꯑꯣꯏꯔꯛꯀꯗꯒꯦ ꯍꯥꯏꯕꯒꯤ ꯃꯈꯣꯏꯅ ꯁꯥꯒꯠꯂꯝꯒꯗꯕ ꯋꯥꯐꯝꯗꯨꯗꯤ ꯀꯔꯤ ꯋꯥꯐꯝ ꯂꯩ ꯃꯁꯤ ꯍꯣꯏ, ꯃꯇꯥꯡꯗ? ꯑꯗꯨꯕꯨꯗꯤ ꯁꯤꯗꯤ ꯄꯣꯂꯤꯇꯤꯀꯦꯜꯂꯤ ꯁꯤꯒꯤ ꯑꯩꯈꯣꯏ ꯌꯥꯝ ꯂꯨꯕ ꯀꯣꯏꯁꯟꯅꯤ꯫ ꯍꯥꯏꯕꯗꯤ ꯏꯟꯗꯤꯌꯥ ꯒꯣꯔꯃꯦꯟꯅ ꯀꯔꯤ ꯈꯜꯂꯤꯒꯦꯁꯦ ꯀꯅꯥꯅ ꯀꯔꯤ ꯍꯥꯏ ꯉꯝꯗꯧꯔꯤꯒꯦ? ꯁꯦꯝꯐꯝ ꯊꯣꯛꯄ꯭ꯔꯥ ꯍꯥꯏꯕꯗꯤ ꯍꯣꯏ, ꯌꯦꯁ꯫ ꯀꯥꯜꯀꯨꯂꯦꯁꯟꯗ꯫ ꯑꯁꯦꯡꯕꯒꯤꯗꯤ ꯀꯥꯜꯀꯨꯂꯦꯁꯟꯗꯗꯤ ꯁ꯭ꯇꯦꯠ ꯑꯃꯒ ꯑꯃꯒ ꯗꯤꯐ꯭ꯔꯦꯟꯁꯦꯁ ꯂꯩꯍꯜꯂꯣꯏꯗꯕꯅꯤ꯫ ꯑꯃꯗ ꯌꯦꯡꯕ ꯃꯤꯠꯌꯦꯡꯗꯣ ꯑꯩꯈꯣꯏꯗꯁꯨ ꯆꯞ ꯃꯥꯟꯅꯩ, ꯏꯀ꯭ꯋꯦꯜ ꯁꯤꯌꯥꯔ ꯐꯪꯍꯟꯒꯗꯕꯅꯤ꯫ ꯑꯗꯨ ꯅꯠꯇ꯭ꯔꯕꯗꯤ ꯑꯩꯈꯣꯏꯒꯤ ꯂꯩꯔꯤꯕ ꯄ꯭ꯔꯖꯥꯁꯤꯡꯅ ꯀꯔꯤ ꯈꯟꯅꯤ? ꯑꯗꯨꯒꯤꯗꯃꯛꯇ ꯄꯦꯟꯗꯕꯩ ꯅꯠꯇ꯭ꯔꯣ ꯂꯥꯜꯍꯧꯕ ꯃꯌꯥꯝ ꯊꯣꯛꯏꯁꯤꯕꯨ? ꯄꯦꯟꯗꯕꯒꯤ ꯅꯠꯇ꯭ꯔꯣ ꯂꯥꯜꯍꯧꯕ ꯃꯌꯥꯝ ꯊꯣꯛꯏꯅꯦꯕ꯫ ꯑꯩꯈꯣꯏꯗꯤ ꯄꯦꯟꯕꯅꯦꯅ ꯒꯣꯔꯃꯦꯟ ꯁꯦꯝꯕꯗ ꯌꯥꯎꯁꯜꯂꯨꯔꯦ꯫ ꯁꯝꯅ ꯍꯥꯏꯔꯕꯗ ꯑꯩꯈꯣꯏꯗꯤ ꯂꯣꯀꯦꯜ ꯁꯦꯜꯐ ꯒꯚꯔꯟꯃꯦꯟ ꯑꯃ ꯑꯣꯏꯔꯨꯔꯦ, ꯚꯣꯠꯀ ꯇꯧꯗꯅꯀꯣ꯫ ꯑꯩꯈꯣꯏꯁꯨ ꯌꯥꯝ ꯏꯀꯥꯏꯖꯩ ꯍꯥꯏꯕ꯫ ꯍꯥꯏꯕꯗꯤ ꯏꯀꯥꯏ ꯃꯔꯝꯗꯤ ꯀꯩꯒꯤꯅꯣ ꯍꯥꯏ ꯀꯥꯟꯗ ꯑꯩꯈꯣꯏꯅ ꯈꯟꯖꯔꯝꯕꯗꯣ, ꯑꯩꯈꯣꯏꯅ ꯊꯨꯡꯒꯅꯤ ꯈꯜꯂꯝꯕꯗꯣ, ꯃꯪꯂꯥꯟꯗꯣ ꯍꯦꯛꯇ ꯑꯣꯏꯗꯕ꯫ ꯃꯤꯑꯣꯏꯕ ꯈꯨꯗꯤꯡꯃꯛꯁꯦ ꯂꯣꯏꯅ ꯃꯪꯂꯥꯟ ꯈꯨꯗꯤꯡꯃꯛ ꯊꯨꯡꯅꯤ ꯍꯥꯏꯕꯗꯤ ꯂꯩꯇꯦ꯫ ꯄ꯭ꯔꯖꯥꯅ ꯈꯜꯂꯤꯁꯨ ꯑꯗꯨꯅꯤ꯫ ꯌꯥꯝꯅ ꯌꯥꯝꯅ ꯑꯁꯥ ꯇꯧꯖꯕ, ꯑꯗꯨ ꯍꯦꯛ ꯐꯪꯉꯛꯇ꯭ꯔꯒꯗꯤ ꯑꯩꯈꯣꯏꯗ ꯅꯤꯡꯕ ꯑꯃ ꯀꯥꯏꯖꯩ꯫ ꯑꯗꯨꯕꯨ ꯑꯩꯈꯣꯏꯒꯤ ꯁꯔꯀꯥꯔꯁꯤ ꯂꯥꯛꯑꯗꯤ ꯑꯩꯈꯣꯏ ꯅꯤꯡꯕ ꯊꯨꯡꯅꯤ ꯈꯟꯖꯩ꯫ ꯃꯔꯝꯗꯤ ꯈꯦꯠꯅꯕꯁꯦ ꯈꯪꯈ꯭ꯔꯕꯅꯤꯅ ꯁꯔꯀꯥꯔꯁꯤ ꯂꯥꯛꯑꯒꯗꯤ ꯑꯩꯈꯣꯏꯒꯤ ꯂꯩꯔꯤꯕ ꯄꯟꯆꯥꯌꯠꯀꯤ ꯂꯩꯔꯤꯕ ꯄ꯭ꯔꯣꯕ꯭ꯂꯦꯝꯁꯤꯡ ꯁꯣꯜꯕ ꯇꯧꯕꯤꯒꯅꯤ, ꯑꯗꯒꯤ ꯂꯩꯔꯤꯕ ꯅꯒꯔ ꯄꯟꯆꯥꯌꯠꯀꯤ ꯑꯣꯏꯔꯣ, ꯃ꯭ꯌꯨꯅꯤꯁꯤꯄꯥꯜ ꯀꯣꯔꯄꯣꯔꯦꯁꯟ ꯑꯣꯏꯔꯣ, ADC ꯑꯣꯏꯔꯣ, ꯂꯩꯔꯤꯕ ꯃꯌꯥꯝꯁꯦ ꯑꯩꯈꯣꯏ ꯀꯩꯒꯨꯝꯕ ꯈꯔꯗꯤ ꯁꯣꯜꯕ ꯇꯧꯒꯅꯤꯅ ꯑꯁꯥ ꯌꯥꯝ ꯇꯧꯏ꯫ ꯃꯔꯝꯗꯤ ꯑꯩꯈꯣꯏꯒꯤ, ꯁꯦꯡꯅ ꯍꯥꯏꯔꯕꯗ ꯍꯧꯖꯤꯛ ꯍꯧꯖꯤꯛ ꯁ꯭ꯇꯦꯠ ꯐꯥꯏꯅꯥꯟꯁ, 15 ꯐꯥꯏꯅꯥꯟꯁ ꯀꯃꯤꯁꯟ ꯂꯧꯕ ꯉꯝꯗꯦ, ꯑꯩꯈꯣꯏꯒꯤ ꯑꯣꯅꯔꯦꯔꯤꯌꯝ ꯄꯤꯕ ꯉꯝꯗꯦ꯫ ꯁꯨꯝꯕꯁꯦ ꯑꯩꯈꯣꯏ ꯒꯣꯔꯃꯦꯟ ꯂꯩꯇꯥꯔꯗꯤ, "ꯑꯦ, ꯁꯤ ꯄꯤꯕꯤꯌꯨ, ꯁꯤ ꯇꯧꯕꯤꯌꯨ" ꯍꯥꯏꯕ ꯀꯥꯟꯗ ꯇꯥꯕꯤꯗꯅꯀꯣ꯫ ꯑꯗꯨꯕꯨ PRꯁꯨ ꯑꯩꯈꯣꯏ ꯒꯣꯔꯃꯦꯟꯅꯦ ꯍꯥꯏꯅꯤ, ꯄ꯭ꯔꯁꯤꯗꯦꯟ ꯔꯨꯜꯅꯤ, ꯑꯗꯨꯕꯨ ꯑꯩꯈꯣꯏ ꯒꯣꯔꯃꯦꯟꯅꯦ ꯍꯥꯏꯔꯒꯁꯨ ꯑꯩꯈꯣꯏꯅ ꯍꯥꯏꯔꯨꯕ ꯃꯇꯝꯗ ꯇꯥꯕꯤꯅꯕꯁꯦ ꯂꯩꯇꯦ, ꯁꯦꯡꯅ ꯍꯥꯏꯔꯒꯗꯤ꯫ ꯑꯩꯈꯣꯏꯒꯤ ꯏꯀꯣꯅꯣꯃꯤꯗ ꯐꯤꯕꯝ ꯐꯠꯇ꯭ꯔꯤꯁꯦ, ꯈꯨꯡꯒꯪ ꯆꯥꯎꯈꯠꯂꯀꯥꯟꯗ, ꯑꯩꯈꯣꯏ ꯂꯩꯀꯥꯏꯁꯦ ꯆꯥꯎꯈꯠꯂꯀꯥꯟꯗ, ꯁ꯭ꯇꯦꯠꯁꯤꯃ ꯆꯥꯎꯈꯠꯂꯛꯀꯗꯣꯏꯅꯤ꯫ ꯁ꯭ꯇꯦꯠꯁꯤꯃ ꯆꯥꯎꯈꯠꯂꯗꯤ ꯑꯩꯈꯣꯏ ꯏꯟꯗꯤꯌꯥ ꯄꯨꯝꯕꯁꯦ, ꯚꯥꯔꯠ ꯄꯨꯝꯕ ꯆꯥꯎꯈꯠꯀꯗꯣꯏꯅꯤ꯫ ꯑꯗꯨꯕꯨ ꯈꯨꯡꯒꯪꯗ ꯊꯥꯗꯔꯤꯕ ꯐꯟꯁꯦ ꯍꯧꯖꯤꯛ ꯀꯗꯥꯏꯗ ꯊꯥꯗꯔꯤ? ꯑꯩꯗꯤ ꯑꯁꯦꯡꯕꯒꯤꯗꯤ ꯂꯣꯀꯦꯜ ꯁꯦꯜꯐ ꯒꯚꯔꯟꯃꯦꯟ ꯍꯥꯏꯕꯗꯤ ꯑꯩ ꯄꯟꯆꯥꯌꯠ, ꯑꯗꯨꯒ ꯃꯔꯨꯑꯣꯏꯅ ꯗꯤꯁꯇ꯭ꯔꯤꯛ ꯄꯟꯆꯥꯌꯠ ꯍꯥꯏꯔꯤꯕꯁꯤꯡꯁꯤꯗ ꯑꯩꯈꯣꯏꯅ ꯇꯆ ꯇꯧꯔ ꯂꯩꯕ ꯄꯣꯠ ꯑꯃ ꯑꯣꯏꯕꯅꯤꯅ, ꯍꯧꯖꯤꯛ ꯂꯩꯔꯤꯕ ꯈꯨꯡꯒꯪꯒꯤ ꯐꯤꯕꯝꯁꯦ ꯌꯥꯝꯅ ꯁꯣꯛꯑꯦ, ꯌꯥꯝꯅ ꯁꯣꯛꯑꯦ꯫ ꯑꯗꯨꯒ ꯍꯧꯖꯤꯛ ꯍꯧꯖꯤꯛꯁꯨ ꯂꯩꯔꯤꯕ ꯒꯣꯔꯃꯦꯟꯁꯦ ꯁꯦꯝꯍꯟꯅꯤꯡꯉꯤꯁꯤ ꯃꯔꯝ ꯀꯩꯒꯤꯅꯣ? ꯌꯥꯝ ꯊꯨꯅ ꯁꯦꯝꯍꯟꯅꯤꯡꯉꯤꯁꯤ ꯀꯔꯤꯒꯤꯅꯣ ꯍꯥꯏꯕ ꯃꯤꯅ ꯀꯣꯏꯁꯟ ꯑꯃ ꯍꯪ ꯇꯥꯔꯗꯤ, ꯑꯩꯅ ꯈꯨꯝꯖꯕ ꯌꯥꯕꯗ ꯀꯔꯤꯒꯤꯅꯣ ꯍꯥꯏ ꯃꯇꯝꯗ ꯑꯩꯈꯣꯏ ꯅꯔꯦꯒꯥꯁꯤ 100 ꯗꯦꯖ ꯂꯧꯒꯗꯕꯁꯤ ꯑꯩꯈꯣꯏꯒꯤ ꯍꯟꯗꯛꯀꯤ ꯏꯌꯔꯁꯤ ꯈꯛꯇ ꯉꯥꯏꯔꯦ꯫ ꯃꯊꯪꯗꯅ 120 ꯂꯥꯛꯈ꯭ꯔꯦ꯫ 125꯫ 125, ꯁꯣꯔꯤ, ꯁꯣꯔꯤ, 125 ꯂꯥꯛꯄꯗ, VB-G RAM G ꯂꯥꯛꯄꯗꯒꯤ꯫ ꯑꯩꯈꯣꯏ G RAM G ꯂꯥꯛꯈ꯭ꯔꯦ꯫ G RAM G ꯂꯥꯛꯄ ꯃꯇꯝꯗ ꯍꯥꯏꯔꯤꯕ ꯑꯩꯈꯣꯏꯒꯤ ꯍꯥꯟꯅꯒꯤ ꯂꯧꯕ ꯉꯝꯍꯧꯗꯕ ꯅꯨꯃꯤꯠ ꯃꯁꯤꯡꯁꯤꯡꯁꯦ ꯐꯨꯒꯠꯇꯅ ꯑꯇꯣꯞ ꯑꯇꯣꯞꯄ ꯃꯌꯥꯝꯒꯤꯗꯤ ꯂꯧꯅꯈ꯭ꯔꯕꯅꯤꯅ ꯑꯩꯈꯣꯏꯒꯤꯁꯨ ꯂꯧꯅꯅꯕꯒꯤ ꯅꯨꯃꯤꯠ ꯃꯁꯤꯡꯁꯦ ꯅꯨꯃꯤꯠ 100ꯅꯤ ꯁꯨꯍꯧꯕ ꯍꯥꯏꯁꯦ ꯍꯧꯖꯤꯛꯇꯤ ꯃꯇꯝ ꯂꯣꯏꯔꯦ꯫ ꯐꯥꯏꯅꯥꯟꯁꯤꯌꯦꯜ ꯏꯌꯔ ꯃꯥꯔꯆꯁꯤꯗꯤ ꯀꯩꯗꯧꯉꯩꯅꯣ? ꯃꯥꯔꯆꯁꯦ ꯍꯌꯦꯡ ꯍꯪꯆꯤꯠꯇ ꯉꯥꯏꯔꯦ꯫ ꯃꯥꯔꯆꯁꯤꯒꯤ ꯃꯅꯨꯡꯗ ꯑꯩꯈꯣꯏꯅ ꯅꯨꯃꯤꯠ 100ꯅꯤ ꯁꯨꯒꯅꯤꯅ ꯑꯦꯛꯁꯄꯦꯛ ꯇꯧꯔꯝꯕꯗꯨ ꯑꯩꯈꯣꯏꯒꯤ ꯄꯟꯆꯥꯌꯠꯁꯤ ꯂꯩꯇ꯭ꯔꯕꯅꯤꯅ, ꯀꯅꯥꯒꯨꯝꯕ XYZ implement ꯇꯧꯕꯗ ꯈꯔ ꯋꯥꯅ ꯊꯣꯛꯑꯦ꯫ ꯗꯤꯄꯥꯔꯠꯃꯦꯟꯇꯦꯜ ꯋꯥꯛꯅꯦ ꯍꯥꯏꯅꯤ, ꯀꯅꯥꯒꯨꯝꯕ MLAꯅ ꯈꯔꯅꯁꯨ, ꯃꯤ ꯑꯃꯅꯤ ꯈꯔ ꯍꯥꯏꯇꯥꯔꯦꯀꯣ, ꯃꯣꯏꯅꯁꯨ ꯁꯨꯅꯤꯡꯕꯩ ꯃꯑꯣꯡ ꯑꯃꯨꯛ ꯇꯧꯔꯅꯤ, ꯀꯅꯥꯒꯨꯝꯕ ꯈꯔꯅ ꯂꯦꯝꯊꯣꯛꯑꯒ ꯃꯁꯤ ꯄꯟꯆꯥꯌꯠꯇ ꯄꯤꯐꯝ ꯊꯣꯛꯄ ꯁꯛꯇꯤꯗꯤ ꯄꯟꯆꯥꯌꯠꯇ ꯄꯤꯅꯤꯡꯉꯤ ꯍꯥꯏꯕꯒꯤ ꯈꯔ ꯑꯃꯁꯨ ꯂꯩꯒꯅꯤ꯫ ꯍꯥꯏꯔꯤꯕ ꯃꯤꯁꯤꯡꯁꯦ ꯋꯥꯈꯜ ꯃꯥꯟꯅꯗꯕꯅꯤꯅ ꯑꯩꯈꯣꯏ ꯄꯟꯆꯥꯌꯠꯁꯤꯡꯗ ꯁꯣꯠꯊꯍꯧꯔꯤꯕ ꯅꯨꯃꯤꯠ ꯃꯁꯤꯡꯁꯦ ꯀꯩꯗꯧꯅꯨꯡꯗ ꯑꯩꯈꯣꯏꯅ ꯂꯧꯕ ꯉꯝꯃꯔꯣꯏ꯫ ꯃꯥꯔꯆ ꯐꯥꯏꯅꯥꯟꯁꯤꯌꯦꯜ ꯏꯌꯥꯔꯗ ꯂꯣꯏ ꯀꯛꯈ꯭ꯔꯅꯤ꯫ ꯑꯗꯨꯅ ꯑꯩꯈꯣꯏꯒꯤ ꯂꯧꯍꯧꯒꯗꯕ ꯅꯨꯃꯤꯠ ꯃꯁꯤꯡ ꯇꯥꯔꯒꯦꯠ ꯇꯧꯒꯗꯕ ꯃꯇꯝꯗ ꯑꯩꯈꯣꯏ ꯌꯦꯠꯅꯔꯀꯥꯟꯗ ꯗꯤꯄꯥꯔꯠꯃꯦꯟꯇꯦꯜ ꯋꯥꯛꯅꯤ, ꯑꯣꯔꯗꯔ ꯊꯣꯛꯄꯤꯔꯣ ꯊꯣꯛꯇꯕ, ꯗꯤꯄꯥꯔꯠꯃꯦꯟꯅ ꯁꯨꯔꯤꯕ꯭ꯔꯥ, ꯀꯅꯥꯅ ꯁꯨꯔꯤꯒꯦ, ꯑꯗꯒꯤ PRI ꯂꯩꯇ꯭ꯔꯦ ꯈꯜꯂꯁꯨ ꯀꯃꯤꯇꯤ ꯑꯃ ꯁꯦꯝꯕꯤꯔꯣ, ꯗꯤꯁꯇ꯭ꯔꯤꯛ ꯗꯤꯁꯇ꯭ꯔꯤꯛꯀꯤ ꯀꯃꯤꯇꯤ ꯑꯃ꯫ ꯑꯦꯛꯖꯥꯝꯄꯜꯅꯦ, ꯑꯗꯨꯁꯨ ꯁꯦꯝ ꯉꯝꯗꯕ, ꯈꯨꯡꯒꯪ ꯈꯨꯡꯒꯪꯒꯤ ꯄꯟꯆꯥꯌꯠ ꯈꯨꯗꯤꯡꯒꯤ ꯀꯃꯤꯇꯤ ꯑꯃ ꯁꯦꯝꯕꯤꯔꯣ, ꯑꯗꯨꯁꯨ ꯁꯦꯝꯕ ꯉꯝꯗꯕ꯫ ꯄꯨꯝꯅꯃꯛꯁꯦ ꯉꯝꯗ꯭ꯔꯒ ꯍꯧꯖꯤꯛ ꯄꯟꯆꯥꯌꯠꯁꯦ ꯂꯣꯏꯅ ꯃꯨꯊꯠꯂꯒ ꯂꯣꯏꯅꯃꯛ ꯁꯨꯔꯨ ꯁꯨꯔꯨ ꯅꯩꯁꯜꯂ ꯂꯩꯕꯁꯦ ꯄ꯭ꯔꯣꯄꯔ ꯒꯣꯔꯃꯦꯟ, ꯑꯩꯈꯣꯏ ꯒꯣꯔꯃꯦꯟꯁꯦ ꯌꯥꯝ ꯂꯥꯛꯍꯟꯅꯤꯡꯉꯦ꯫ ꯃꯥ ꯂꯥꯛꯇꯥꯔꯗꯤ, ꯒꯣꯔꯃꯦꯟꯁꯦ ꯂꯥꯛꯇꯥꯔꯗꯤ ꯇꯁꯦꯡꯅ ꯍꯥꯏꯅꯤ, ꯇꯧꯕ ꯌꯥꯕꯅ ꯀꯔꯥꯏ, ꯇꯧꯕ ꯌꯥꯗꯕꯅ ꯀꯔꯥꯏ, ꯁꯤ ꯗꯤꯀ꯭ꯂꯦꯌꯔ ꯇꯧꯈ꯭ꯔꯅꯤ꯫ ꯃꯌꯦꯛ ꯁꯦꯡꯅ ꯊꯝꯕꯤꯅꯤ꯫ ꯃꯌꯦꯛ ꯁꯦꯡꯅ ꯗꯤꯀ꯭ꯂꯦꯌꯔ ꯇꯧꯔꯅꯤꯕ꯫ ꯑꯗꯨꯅ ꯁꯤꯒꯤ ꯄꯣꯠꯁꯦ ꯑꯩꯈꯣꯏꯒꯤ ꯄꯟꯆꯥꯌꯠꯇ ꯋꯥꯔꯤꯕꯁꯤ ꯈꯨꯡꯒꯪꯒꯤ ꯃꯤꯑꯣꯏ ꯈꯨꯗꯤꯡꯃꯛꯇ ꯋꯥꯕꯅꯤ, ꯄꯟꯆꯥꯌꯠ ꯋꯥꯕꯁꯤ ꯈꯨꯡꯒꯪ ꯋꯥꯕꯅꯤ, ꯈꯨꯡꯒꯪ ꯋꯥꯕꯁꯤ ꯄꯟꯆꯥꯌꯠ ꯋꯥꯕꯅꯤ꯫ ꯑꯗꯨꯅ ꯁꯤꯒꯤ ꯀꯩ ꯍꯥꯏꯅꯤ, ꯇꯣꯉꯥꯟꯕ ꯇꯣꯔꯆꯔ ꯇꯧꯕꯒꯤ ꯃꯑꯣꯡ ꯑꯃ ꯂꯩꯕꯁꯦ, ꯃꯁꯤꯗꯤ ꯌꯥꯝꯅ ꯑꯩꯈꯣꯏꯗꯤ ꯅꯨꯡꯉꯥꯏꯖꯗꯦ꯫